ꯏꯔꯥꯡꯁꯤꯒꯤ ꯋꯥꯔꯤꯅꯤ꯫ ꯏꯃꯥ, ꯑꯩ ꯀꯨꯀꯤꯁꯤꯡꯅ ꯀꯣꯏꯁꯤꯟꯈ꯭ꯔꯦ, ꯅꯆꯥꯒꯤꯗꯃꯛ ꯂꯥꯏ ꯈꯨꯔꯨꯝꯕꯤꯌꯨ꯫ ꯃꯁꯥꯒꯤ ꯆꯍꯤ 21 ꯁꯨꯈ꯭ꯔꯕ ꯃꯩꯁꯅꯥꯝ ꯈꯥꯕ ꯊꯧꯅꯥ ꯐꯕ ꯃꯩꯇꯩ ꯅꯣꯡꯁꯥ ꯑꯁꯤꯅ ꯃꯃꯥꯗ ꯍꯥꯏꯔꯝꯕ ꯑꯔꯣꯏꯕ ꯋꯥꯍꯩꯅꯤ꯫ ꯏꯃꯥ, ꯑꯩ ꯀꯨꯀꯤꯁꯤꯡꯅ ꯀꯣꯏꯁꯤꯟꯈ꯭ꯔꯦ, ꯅꯆꯥꯒꯤꯗꯃꯛ ꯂꯥꯏ ꯈꯨꯔꯨꯝꯕꯤꯌꯨ꯫ ꯃꯆꯥꯒꯤ ꯋꯥꯍꯩ ꯑꯁꯤ ꯇꯥꯕ ꯃꯤꯀꯨꯞꯇ ꯑꯄꯣꯛꯄꯤ ꯃꯃꯥ ꯃꯩꯁꯅꯥꯝ ꯑꯣꯡꯕꯤ ꯏꯕꯦꯆꯥ ꯂꯩꯃꯥꯏꯗ ꯋꯥꯟꯊꯗꯨꯅ ꯂꯥꯛꯅꯈꯤ꯫ ꯂꯥꯏꯔꯕꯤ ꯃꯃꯥꯒꯤ ꯐꯤꯖꯤꯒꯤ ꯃꯅꯤ ꯃꯍꯥꯛꯀꯤ ꯃꯔꯝꯗ ꯃꯐꯨꯔꯨꯞ ꯀꯟꯅꯕ ꯂꯥꯟꯊꯦꯡꯅꯕꯗ ꯃꯊꯋꯥꯏꯅ ꯄꯣꯟꯊꯥ ꯄꯤꯈ꯭ꯔꯦ꯫ ꯃꯃꯥꯅ ꯃꯆꯥ ꯀꯥꯏꯅꯕꯒꯤ ꯃꯆꯥꯛꯅ ꯅꯤꯡꯉꯝꯗꯅ ꯍꯜꯂꯛꯂꯔꯣꯏꯗꯕ ꯃꯆꯥꯕꯨ ꯀꯧꯗꯨꯅ ꯃꯈꯣꯏꯒꯤ ꯂꯥꯏꯔ ꯈꯥꯡꯄꯣꯛ ꯑꯗꯨꯗ ꯇꯦꯡꯊꯥꯍꯧꯔꯤ꯫ ꯃꯅꯤꯄꯨꯔꯗ ꯊꯦꯡꯅ ꯆꯪꯂꯛꯈꯤꯕ ꯀꯨꯀꯤ ꯖꯣꯟ ꯃꯈꯣꯏꯒꯤ ꯇꯣꯈꯥꯏꯕ ꯂꯩꯉꯥꯛ ꯑꯃ ꯗꯤꯃꯥꯟ ꯇꯧꯗꯨꯅ ꯃꯅꯤꯄꯨꯔꯒꯤ ꯑꯄꯨꯟꯕ ꯁꯛꯇꯝꯗ ꯁꯤꯡꯅꯔꯛꯄꯗ ꯅꯠꯇꯅ ꯃꯩꯇꯩꯗ ꯂꯥꯟꯗꯥꯔꯛꯄꯗꯒꯤ ꯅꯍꯥ ꯀꯌꯥꯅ ꯃꯔꯝꯗꯝ ꯃꯐꯨꯔꯨꯞ ꯑꯁꯤꯕꯨ ꯀꯟꯖꯅꯕ ꯍꯧꯅꯔꯨꯕ ꯅꯥꯏꯗꯅ ꯊꯣꯛꯂꯛꯇꯨꯅ ꯊꯥ 9 ꯍꯦꯟꯕ ꯑꯁꯤ ꯂꯥꯟꯊꯦꯡꯅꯔꯛꯂꯤ꯫ ꯑꯁꯤꯒꯨꯝꯕ ꯈꯨꯜ ꯉꯥꯛꯄ ꯑꯣꯏꯅ ꯊꯣꯛꯂꯛꯈꯤꯕ ꯃꯩꯇꯩ ꯅꯍꯥꯁꯤꯡ ꯑꯗꯨꯒꯤ ꯃꯅꯨꯡꯗ ꯃꯩꯁꯅꯥꯝ ꯈꯥꯕꯁꯨ ꯑꯃꯅꯤ꯫ ꯂꯥꯏꯕꯛ ꯊꯤꯕꯗꯤ ꯃꯔꯝꯗꯝ ꯃꯐꯨꯔꯨꯞꯀꯤꯗꯃꯛ ꯁꯤꯔꯕꯁꯨ ꯁꯤꯗꯣꯛꯀꯅꯤ ꯍꯥꯏꯗꯨꯅ ꯊꯣꯛꯂꯛꯈꯤꯕ ꯃꯩꯇꯩ ꯅꯣꯡꯁꯥ ꯑꯁꯤ ꯖꯅꯋꯥꯔꯤ 30ꯒꯤ ꯀꯗꯥꯡꯕꯟꯒꯤ ꯂꯥꯟꯐꯝꯗ ꯀꯨꯀꯤ-ꯖꯣ ꯈꯨꯠꯂꯥꯏ ꯄꯥꯏꯕꯁꯤꯡꯒꯤ ꯅꯣꯡꯃꯩ ꯃꯔꯨꯅ ꯄꯥꯟꯗꯨꯅ ꯊꯋꯥꯏꯅ ꯄꯣꯟꯊꯥ ꯄꯤꯈꯤꯕꯅꯤ꯫ ꯑꯄꯣꯛꯄꯤ ꯃꯃꯥꯅ ꯅꯨꯡꯁꯤꯅ ꯏꯕꯣꯝꯆꯥ ꯍꯥꯏꯅꯁꯨ ꯀꯧꯖꯕ ꯃꯩꯁꯅꯥꯝ ꯈꯥꯕ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯁꯒꯣꯜꯇꯣꯡꯕ ꯃꯃꯥꯡ ꯂꯩꯀꯥꯏꯗ ꯂꯩꯕ ꯃꯩꯁꯅꯥꯝ ꯍꯦꯃꯟꯇ ꯆꯍꯤ 53 ꯑꯃꯁꯨꯡ ꯃꯩꯁꯅꯥꯝ ꯑꯣꯡꯕꯤ ꯏꯕꯦꯆꯥ ꯆꯍꯤ 52 ꯑꯅꯤꯒꯤ ꯃꯆꯥꯅꯨꯄꯥ ꯑꯍꯜꯅꯤ꯫ ꯄꯤꯛꯂꯤꯉꯩꯗꯒꯤ ꯂꯥꯏꯔꯤꯛ ꯂꯥꯏꯁꯨꯗ ꯊꯋꯥꯏ ꯌꯥꯎꯅ ꯍꯧꯔꯛꯏ꯫ ꯀ꯭ꯂꯥꯁ 10ꯗ ꯁꯕꯖꯦꯛ ꯑꯃ ꯂꯦꯇꯔ ꯃꯥꯔꯛ ꯆꯠꯇꯨꯅ ꯐꯥꯔꯁ ꯗꯤꯕꯤꯖꯟꯗ ꯄꯥꯁ ꯇꯧꯈꯤ꯫ ꯃꯁꯤꯒꯤ ꯃꯇꯨꯡ ꯃꯁꯥꯅ ꯍꯣꯠꯅꯖꯗꯨꯅ ꯒ꯭ꯔꯦꯖꯨꯑꯦꯁꯟ ꯂꯣꯏꯁꯤꯟꯈ꯭ꯔꯦ꯫ ꯃꯈꯥ ꯇꯥꯅ ꯃꯥꯁꯇꯔ ꯐꯥꯎꯕ ꯂꯣꯏꯁꯤꯟꯅꯕ ꯇꯧꯖꯔꯝꯕ ꯃꯍꯥꯛꯀꯤ ꯃꯪꯂꯥꯟ ꯑꯗꯨꯃꯛꯇꯤ ꯃꯪꯐꯥꯎꯅꯗꯅ ꯆꯠꯈ꯭ꯔꯦ꯫ ꯄꯣꯛꯅꯐꯝꯒ ꯑꯈꯟꯅꯅ ꯎꯅꯕꯗ ꯂꯩꯈꯤꯗ꯭ꯔꯕ ꯃꯩꯁꯅꯥꯝ ꯈꯥꯕꯒꯤ ꯑꯄꯣꯛꯄꯤ ꯏꯕꯦꯆꯥꯅ ꯍꯥꯏ, ꯅꯨꯃꯤꯠ ꯑꯗꯨ ꯃꯅꯥꯎꯅꯨꯄꯥꯗ "ꯗꯗꯥꯅꯤ, ꯐꯣꯟ ꯄꯥꯏꯌꯨ ꯏꯃꯥ" ꯍꯥꯏꯗꯨꯅ ꯄꯤꯔꯛꯈꯤꯕꯅꯤ꯫ ꯑꯩꯅ ꯐꯣꯟꯗꯨ ꯄꯥꯏꯕꯗ ꯚꯤꯗꯤꯑꯣ ꯀꯣꯜ ꯑꯣꯏꯔꯝꯃꯤ꯫ ꯐꯣꯟ ꯑꯗꯨꯗ ꯅꯣꯡꯃꯩ ꯃꯈꯣꯜꯁꯨ ꯇꯥꯏ꯫ ꯑꯩꯅ "ꯏꯕꯣꯝꯆꯥ, ꯅꯪ ꯀꯗꯥꯏꯗ ꯂꯩꯔꯤꯅꯣ? ꯂꯥꯟ ꯌꯥꯎꯔꯤꯕ꯭ꯔꯥ?" ꯍꯥꯏꯗꯨꯅ ꯄꯥꯈꯠꯅ ꯍꯪꯂꯨꯕꯗ ꯍꯣꯏ ꯍꯥꯏꯔꯛꯈꯤ꯫ ꯃꯗꯨꯗꯒꯤ ꯃꯍꯥꯛꯅ ꯃꯈꯥ ꯇꯥꯔꯗꯨꯅ, "ꯏꯃꯥ, ꯑꯩ ꯀꯨꯀꯤꯁꯤꯡꯅ ꯀꯣꯏꯁꯤꯟꯈ꯭ꯔꯦ, ꯅꯆꯥꯒꯤꯗꯃꯛ ꯂꯥꯏ ꯈꯨꯔꯨꯝꯕꯤꯔꯨ" ꯍꯥꯏꯔꯛꯈꯤ꯫ ꯏꯆꯥꯒꯤ ꯋꯥꯍꯩꯗꯨ ꯇꯥꯔꯨꯕꯗ ꯑꯩꯍꯥꯛꯇꯤ ꯑꯗꯨꯃꯛ ꯋꯥꯈꯜ ꯇꯥꯈꯤꯗ꯭ꯔꯦ꯫ ꯑꯩꯅ ꯋꯥꯈꯜ ꯇꯥꯔꯛꯄ ꯃꯇꯝꯗ ꯏꯆꯥꯒꯤ ꯐꯣꯟ ꯑꯃꯨꯛ ꯍꯟꯅ ꯄꯥꯏꯈꯠꯂꯛꯈꯤꯗ꯭ꯔꯦ ꯍꯥꯏꯅ ꯏꯕꯦꯝꯆꯥꯅ ꯅꯤꯡꯉꯝꯗꯅ ꯍꯤ ꯍꯤ ꯀꯞꯇꯨꯅ ꯄꯥꯎꯗꯝꯂꯛꯈꯤ꯫ ꯃꯍꯥꯛꯅ ꯃꯈꯥ ꯇꯥꯅ ꯍꯥꯏ, ꯏꯆꯥꯗꯨ ꯑꯉꯥꯡ ꯑꯣꯏꯔꯤꯉꯩꯗꯒꯤ ꯃꯍꯩ ꯃꯁꯤꯡꯗ ꯊꯋꯥꯏ ꯌꯥꯎꯖꯔꯛꯄꯅꯤ꯫ ꯀ꯭ꯂꯥꯁ 10ꯗ ꯁꯕꯖꯦꯛ ꯑꯃ ꯂꯦꯇꯔ ꯆꯠꯇꯨꯅ ꯐꯥꯔꯁ ꯗꯤꯕꯤꯖꯟꯗ ꯄꯥꯁ ꯇꯧꯔꯛꯈꯤ꯫ ꯃꯃꯥ ꯃꯄꯥ ꯑꯣꯏꯕ ꯑꯩꯈꯣꯏꯅꯗꯤ ꯃꯈꯥ ꯇꯥꯅ ꯃꯍꯩ ꯇꯝꯊꯍꯟꯕ ꯉꯝꯈꯤꯗꯦ꯫ ꯏꯆꯥꯗꯨꯅ ꯂꯩꯀꯥꯏꯒꯤ ꯑꯉꯥꯡ ꯃꯌꯥꯝ ꯑꯃ ꯇ꯭ꯌꯨꯁꯟ ꯇꯧꯗꯨꯅ ꯍꯣꯠꯅꯖꯔꯒ ꯃꯣꯗꯦꯜ ꯍꯥꯌꯔ ꯁꯦꯀꯦꯟꯗꯔꯤꯗ ꯃꯈꯥ ꯇꯝꯊꯗꯨꯅ ꯀ꯭ꯂꯥꯁ 12ꯁꯨ ꯐꯥꯔꯁ ꯗꯤꯕꯤꯖꯟꯗ ꯄꯥꯁ ꯇꯧꯈꯤ꯫ ꯃꯈꯥ ꯇꯥꯅ ꯑꯣꯔꯤꯌꯦꯟꯇꯦꯜ ꯀꯣꯂꯦꯖꯇ ꯇꯝꯗꯨꯅ ꯍꯟꯗꯛꯇ ꯕꯤ.ꯑꯦ. ꯂꯣꯏꯁꯤꯟꯈꯤꯕꯅꯤ꯫ ꯏꯕꯦꯝꯆꯥꯅ ꯍꯥꯏ, "ꯑꯩꯈꯣꯏꯒꯤ ꯏꯃꯨꯡ ꯑꯁꯤ ꯃꯄꯥꯅ ꯆꯦꯛ ꯁꯨꯗꯨꯅ ꯆꯥꯛꯈꯨꯝ ꯃꯩ ꯃꯨꯠꯇꯅꯕ ꯋꯥꯅ ꯍꯣꯠꯅꯗꯨꯅ ꯄꯥꯟꯕꯅꯤ꯫ ꯏꯆꯥꯗꯨ ꯀꯣꯛꯍꯟ ꯂꯥꯏꯍꯟꯒ ꯑꯣꯏꯔꯦ꯫ ꯏꯃꯨꯡꯒꯤ ꯑꯋꯥꯕꯗ ꯌꯥꯎꯗꯨꯅ ꯅꯨꯡꯉꯥꯏꯕ ꯃꯆꯦꯠ ꯑꯃꯠꯇ ꯐꯪꯖꯈꯤꯗꯕꯅꯤ꯫" ꯂꯥꯟ ꯃꯅꯨꯡꯗ ꯃꯍꯥꯛꯀꯤ ꯕꯤ.ꯑꯦ. ꯇꯔꯨꯛꯁꯨꯕ ꯁꯦꯃꯤꯁꯇꯔꯒꯤ ꯑꯦꯛꯖꯥꯝ ꯍꯥꯏꯗꯣꯔꯛꯄꯗ ꯐꯥꯔꯁ ꯀ꯭ꯂꯥꯁꯇ ꯄꯥꯁ ꯇꯧꯔꯛꯄ ꯃꯇꯝꯗ ꯃꯈꯥ ꯃꯥꯁꯇꯔ ꯇꯧꯒꯅꯤ ꯍꯥꯏꯔꯝꯕꯅꯤ꯫ ꯃꯥꯁꯇꯔ ꯂꯣꯏꯁꯤꯜꯂꯒ ꯃꯍꯥꯛꯀ ꯆꯥꯟꯅꯕ ꯊꯕꯛ ꯑꯃ ꯊꯤꯔꯒ ꯇꯧꯗꯨꯅ ꯃꯃꯥ ꯃꯄꯥ ꯑꯩꯈꯣꯏꯕꯨ ꯅꯨꯡꯉꯥꯏꯅ ꯊꯝꯒꯗꯣꯏꯅꯤ ꯍꯥꯏꯗꯨꯅ ꯇꯣꯏꯅ ꯍꯥꯏꯔꯝꯃꯤ꯫ ꯂꯥꯏꯔꯕ ꯏꯃꯨꯡ ꯑꯁꯤꯒꯤ ꯊꯧꯃꯩ ꯑꯣꯏꯅ ꯉꯥꯟꯖꯔꯝꯕ ꯏꯆꯥꯗꯨ ꯉꯁꯤꯗꯤ ꯃꯃꯥ ꯃꯄꯥ ꯑꯩꯈꯣꯏꯗꯒꯤ ꯁꯦꯠꯇꯨꯅ ꯄꯨꯕꯤꯈ꯭ꯔꯦ꯫ ꯂꯥꯟ ꯑꯁꯤꯗ ꯃꯔꯩꯕꯥꯛ ꯃꯐꯨꯔꯨꯞꯀꯤꯗꯃꯛ ꯏꯆꯝ ꯆꯝꯅ ꯂꯩꯖꯔꯝꯕ ꯏꯆꯥ ꯁꯛꯂꯕ ꯀꯌꯥꯅ ꯆꯣꯡꯊꯣꯛꯇꯨꯅ ꯂꯥꯟꯊꯦꯡꯅꯔꯛꯂꯤ꯫ ꯑꯩꯒꯨꯝꯅ ꯏꯆꯥ ꯀꯥꯏꯅꯕ, ꯃꯃꯥ ꯃꯄꯨꯔꯣꯏꯕ ꯀꯥꯏꯅꯔꯕ ꯂꯨꯈ꯭ꯔꯥ ꯌꯥꯎꯔꯦ꯫ ꯂꯥꯟ ꯑꯁꯤꯅ ꯂꯦꯞꯇꯅ ꯃꯈꯥ ꯇꯥꯅ ꯑꯗꯨꯃꯛ ꯆꯠꯊꯔꯕꯗꯤ ꯃꯃꯥ ꯃꯄꯥ ꯀꯥꯏꯅꯔꯕ, ꯄꯨ ꯄꯥꯡ ꯁꯨꯗ꯭ꯔꯕ ꯑꯉꯥꯡ ꯀꯌꯥ, ꯂꯨꯈ꯭ꯔꯥ ꯀꯌꯥ, ꯃꯆꯥ ꯀꯥꯏꯅꯔꯕ ꯃꯃꯥ ꯀꯌꯥꯅ ꯊꯟꯕ ꯂꯩꯕꯥꯛ ꯑꯃ ꯑꯣꯏꯔꯛꯂꯒꯅꯤ꯫ ꯒꯣꯚꯔꯟꯃꯦꯟꯠꯅ ꯑꯊꯨꯕꯗ ꯂꯥꯟ ꯑꯁꯤꯒꯤ ꯋꯥꯔꯣꯏꯁꯤꯟ ꯄꯨꯔꯛꯇꯨꯅ ꯍꯥꯟꯅꯒꯨꯝ ꯏꯪ ꯇꯞꯄ ꯂꯝꯗꯝ ꯑꯃ ꯑꯣꯏꯍꯟꯅꯕ ꯊꯕꯛ ꯂꯧꯈꯠꯍꯟꯅꯤꯡꯏ ꯍꯥꯏꯅ ꯏꯕꯦꯝꯆꯥꯅ ꯐꯣꯡꯗꯣꯔꯛꯂꯤ꯫ ꯄꯟꯕ ꯌꯥꯏ, ꯃꯃꯥꯡ ꯆꯍꯤꯒꯤ ꯃꯦ 3ꯗꯒꯤ ꯍꯧꯗꯨꯅ ꯆꯠꯊꯔꯛꯂꯤꯕ ꯂꯥꯟ ꯑꯁꯤꯗ ꯃꯤ ꯀꯌꯥꯒꯤ ꯄꯨꯟꯁꯤ ꯃꯥꯡꯈ꯭ꯔꯦ꯫ ꯃꯌꯨꯝ ꯃꯀꯩ ꯇꯨꯝꯅ ꯃꯩ ꯊꯥꯗꯣꯛꯄꯤꯈꯤꯕ ꯃꯤ ꯂꯤꯁꯤꯡ ꯀꯌꯥ ꯂꯥꯟꯖꯦꯟꯅꯔꯛꯇꯨꯅ ꯔꯤꯂꯤꯐ ꯀꯦꯝꯞꯇ ꯆꯪꯖꯐꯝ ꯂꯧꯔꯒ ꯂꯩꯅꯔꯤ꯫ ꯃꯤꯄꯨꯝ ꯈꯨꯗꯤꯡꯃꯛꯀꯤ ꯄꯨꯟꯁꯤꯔꯣꯜꯗ ꯍꯛꯊꯦꯡꯅꯅ ꯑꯃꯗꯤ ꯅꯀꯣꯏꯅꯅ ꯆꯩꯊꯦꯡ ꯄꯤꯔꯤ꯫ ꯂꯥꯟ ꯑꯁꯤꯅ ꯂꯝꯗꯝ ꯑꯁꯤꯒꯤ ꯁꯦꯟꯃꯤꯠꯂꯣꯟꯗ ꯑꯀꯥꯏꯕ ꯆꯥꯎꯅ ꯄꯤꯔꯤꯕꯅꯤ꯫ ꯃꯁꯤ ꯄꯨꯝꯅꯃꯛꯀꯤ ꯃꯊꯛꯇ ꯅꯨꯡꯁꯤꯅ ꯂꯩꯃꯤꯟꯅꯔꯝꯕ ꯃꯆꯥ ꯃꯅꯥꯎ, ꯃꯄꯨꯔꯣꯏꯕ, ꯃꯔꯨꯞ ꯃꯄꯥꯡ ꯀꯌꯥ ꯁꯦꯠꯅ ꯈꯥꯏꯅꯕꯒꯤ ꯃꯤꯀꯞ ꯃꯤꯔꯥꯎꯈꯣꯜꯅ ꯊꯟꯕ ꯂꯝꯗꯝ ꯑꯃ ꯑꯣꯏꯍꯜꯂꯤ꯫ ꯄꯨꯝꯅꯃꯛ ꯑꯁꯤ ꯌꯦꯡꯗꯨꯅ ꯊꯥ 9 ꯍꯦꯜꯂꯕ ꯂꯥꯟ ꯑꯁꯤ ꯋꯥꯔꯣꯏꯁꯤꯟ ꯑꯃ ꯄꯨꯔꯛꯇꯨꯅ ꯏꯪ ꯇꯞꯄ, ꯅꯨꯡꯁꯤ ꯆꯥꯟꯅ ꯍꯤꯡꯃꯤꯟꯅꯕ ꯄꯨꯟꯁꯤꯔꯣꯜꯗ ꯍꯟꯖꯤꯜꯍꯜꯂꯛꯅꯕ ꯒꯣꯚꯔꯟꯃꯦꯟꯠꯅ ꯌꯥꯔꯤꯕ ꯃꯈꯩ ꯑꯊꯨꯕꯗ ꯂꯧꯈꯠꯄ ꯑꯃꯗꯤ ꯃꯊꯧ ꯇꯥꯔꯤ꯫ ꯃ꯭ꯌꯥꯟꯃꯥꯔꯒꯤ ꯂꯥꯟꯃꯤꯅ ꯂꯥꯜꯍꯧꯕ ꯑꯅꯤ ꯍꯤꯡꯅ ꯃꯩ ꯊꯥꯔꯒ ꯍꯥꯠꯈꯤꯕꯒꯤ ꯚꯤꯗꯤꯑꯣ ꯚꯥꯏꯔꯦꯜ ꯑꯣꯏꯔꯛꯈ꯭ꯔꯦ꯫ ꯃ꯭ꯌꯥꯟꯃꯥꯔꯒꯤ ꯂꯩꯉꯥꯛ ꯄꯥꯏꯔꯤꯕ ꯃꯤꯂꯤꯇꯔꯤ ꯖꯨꯟꯇꯥ ꯍꯨꯟꯇꯥꯒꯤ ꯃꯥꯌꯣꯛꯇ ꯂꯥꯜꯍꯧꯔꯤꯕ ꯃꯤꯂꯤꯇꯦꯟꯠ ꯒ꯭ꯔꯨꯞꯁꯤꯡꯒꯤ ꯃꯅꯨꯡꯗ ꯑꯃ ꯑꯣꯏꯔꯤꯕ ꯖꯣ ꯗꯤꯐꯦꯟꯁ ꯐꯣꯔꯁ YDFꯀꯤ ꯂꯥꯟꯃꯤ ꯑꯅꯤꯕꯨ ꯂꯩꯕꯥꯛ ꯑꯁꯤꯒꯤ ꯃꯤꯂꯤꯇꯦꯟꯠ ꯄꯔꯁꯣꯅꯦꯜꯁꯤꯡꯅ ꯐꯥꯔꯒ ꯑꯣꯠ ꯅꯩꯔꯕ ꯃꯇꯨꯡ ꯃꯈꯣꯡ ꯃꯈꯨꯠ ꯄꯨꯜꯂꯒ ꯎ ꯑꯃꯗ ꯌꯥꯜꯂꯒ ꯊꯥꯎ ꯍꯩꯖꯤꯟꯗꯨꯅ ꯃꯩ ꯊꯥꯔꯒ ꯍꯥꯠꯈꯤꯕꯒꯤ ꯚꯤꯗꯤꯑꯣ ꯑꯃ ꯚꯥꯏꯔꯦꯜ ꯑꯣꯏꯔꯛꯈ꯭ꯔꯦ꯫ ꯑꯦꯖꯦꯟꯁꯤꯒꯤ ꯄꯥꯎꯅ ꯍꯥꯏꯕꯗ, ꯃꯁꯥꯒꯤ ꯆꯍꯤ 20 ꯂꯣꯝꯇ ꯁꯨꯔꯤꯕ YDFꯀꯤ ꯃꯤꯂꯤꯇꯦꯟꯠ ꯑꯅꯤ ꯑꯗꯨ ꯍꯧꯈꯤꯕ ꯅꯣꯕꯦꯝꯕꯔ 7, 2023ꯗ ꯃ꯭ꯌꯥꯟꯃꯥꯔꯒꯤ ꯃꯥꯔꯀꯦꯠ ꯔꯤꯖꯟꯗ ꯂꯩꯕ ꯈꯨꯜ ꯑꯃꯒꯤ ꯈꯨꯟꯖꯥꯁꯤꯡꯒꯤ ꯃꯃꯥꯡꯗ ꯊꯧꯑꯣꯡ ꯑꯁꯤ ꯆꯠꯊꯈꯤꯕꯅꯤ꯫ ꯑꯗꯨꯝ ꯑꯣꯏꯅꯃꯛ, ꯊꯧꯗꯣꯛ ꯑꯗꯨꯒꯤ ꯚꯤꯗꯤꯑꯣꯅ ꯉꯔꯥꯡ ꯈꯛꯇꯃꯛ ꯁꯣꯁꯤꯌꯦꯜ ꯃꯦꯗꯤꯌꯥꯗ ꯑꯞꯂꯣꯗ ꯇꯧꯔꯛꯄꯗꯒꯤ ꯚꯥꯏꯔꯦꯜ ꯑꯣꯏꯔꯛꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ YDFꯀꯤ ꯃꯥꯏꯀꯩꯗꯒꯤ ꯐꯣꯡꯗꯣꯛꯈꯤꯕꯗ, ꯃꯈꯣꯏꯒꯤ ꯂꯥꯟꯃꯤ ꯑꯅꯤ ꯍꯥꯠꯈꯤꯕꯒꯤ ꯇꯦꯛꯆꯥꯛ ꯑꯁꯤ ꯃ꯭ꯌꯥꯟꯃꯥꯔ ꯂꯥꯟꯃꯤꯁꯤꯡ ꯑꯃꯁꯨꯡ ꯃꯈꯣꯏꯒ ꯆꯠꯃꯤꯟꯅꯔꯤꯕ ꯌꯨꯁꯣꯇꯤ ꯃꯤꯂꯤꯁꯤꯌꯥꯒꯤ ꯃꯤꯑꯣꯏꯁꯤꯡꯅ ꯄꯨꯒꯗꯕꯅꯤ ꯍꯥꯏꯔꯤ꯫ ꯂꯩꯈꯤꯗ꯭ꯔꯕ ꯃꯤꯂꯤꯇꯦꯟꯠ ꯑꯅꯤꯗꯨꯒꯤ ꯃꯃꯤꯡ ꯐꯣꯇꯦ ꯑꯃꯁꯨꯡ ꯊꯥꯇꯣꯡ ꯀꯧꯏ ꯍꯥꯏꯕꯗꯨꯅ ꯍꯧꯈꯤꯕ ꯀꯨꯝꯖꯥ 2023ꯒꯤ ꯅꯣꯕꯦꯝꯕꯔ 7ꯇ ꯃ꯭ꯌꯥꯟꯃꯥꯔ ꯒ꯭ꯔꯨꯞꯁꯤꯡ ꯑꯃꯗꯤ ꯃꯈꯣꯏꯒ ꯆꯠꯃꯤꯟꯅꯔꯤꯕ ꯃꯤꯂꯤꯁꯤꯌꯥꯒꯤ ꯃꯦꯝꯕꯔꯁꯤꯡꯅ ꯌꯣꯠ ꯈꯤꯡ ꯌꯥꯡ ꯈꯨꯟꯗ ꯆꯠꯊꯈꯤꯕ ꯑꯣꯄꯔꯦꯁꯟ ꯑꯃꯗ ꯃꯤꯂꯤꯇꯦꯟꯠ ꯑꯅꯤ ꯑꯗꯨ ꯐꯥꯗꯨꯅ ꯃꯈꯣꯏꯒꯤ ꯃꯈꯨꯠ ꯆꯟꯈꯤꯕꯅꯤ꯫ ꯃ꯭ꯌꯥꯟꯃꯥꯔ ꯂꯥꯟꯃꯤꯅ ꯃꯈꯣꯏ ꯑꯅꯤꯕꯨ ꯇꯝꯊꯤꯕ ꯃꯑꯣꯡꯗ ꯍꯥꯠꯈꯤꯕ ꯑꯗꯨꯕꯨ ꯈꯨꯜ ꯑꯗꯨꯒꯤ ꯌꯨꯝꯊꯣꯡ ꯈꯨꯗꯤꯡꯗꯒꯤ ꯃꯤꯑꯣꯏ ꯑꯃꯃꯝ ꯊꯣꯛꯂꯛꯇꯨꯅ ꯌꯦꯡꯍꯟꯈꯤ ꯍꯥꯏꯔꯤ꯫ ꯑꯗꯨꯒ ꯃ꯭ꯌꯥꯟꯃꯥꯔ ꯂꯥꯟꯃꯤꯁꯤꯡꯕꯨ ꯃꯤꯂꯤꯇꯦꯟꯠꯁꯤꯡꯅ ꯃꯤꯂꯤꯇꯔꯤ ꯗꯣꯒꯁ ꯍꯥꯏꯗꯨꯅ ꯃꯤꯡꯒꯧꯅꯕꯗꯒꯤ ꯃꯤꯂꯤꯇꯦꯟꯠ ꯑꯅꯤ ꯑꯗꯨꯕꯨꯁꯨ ꯍꯥꯠꯂꯝꯗꯥꯏꯗ ꯃꯈꯣꯏ ꯃꯁꯥꯅ ꯃꯁꯥꯕꯨ "ꯑꯩꯈꯣꯏ ꯍꯨꯏꯅꯤ" ꯍꯥꯏꯅ ꯀꯌꯥꯔꯛ ꯍꯟꯅ ꯍꯥꯏꯍꯟꯈꯤ ꯍꯥꯏꯔꯤ꯫ ꯊꯧꯗꯣꯛ ꯑꯁꯤꯒꯤ ꯚꯤꯗꯤꯑꯣ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯗꯒꯤ ꯃꯁꯤꯕꯨ ꯎꯈꯤꯕ ꯃꯤꯑꯣꯏꯁꯤꯡꯗ ꯑꯀꯤ ꯑꯈꯪ ꯄꯣꯛꯍꯟꯈꯤꯕꯗ ꯅꯠꯇꯅ ꯊꯧꯑꯣꯡ ꯑꯁꯤ ꯃꯤꯑꯣꯏꯕꯒꯤ ꯂꯤꯆꯠ ꯅꯠꯇꯦ ꯍꯥꯏꯅꯁꯨ ꯐꯣꯡꯗꯣꯛꯅꯔꯛꯄ ꯌꯥꯎꯈꯤ꯫ ꯊꯥ 10 ꯌꯧꯅ ꯂꯦꯞꯇꯅ ꯆꯥꯛꯂꯛꯂꯤꯕ ꯂꯥꯟꯒꯤ ꯃꯩꯔꯤꯅ ꯃꯅꯤꯄꯨꯔ ꯇꯨꯔꯤꯖꯝ ꯂꯣꯏꯁꯪ ꯀꯥꯊꯦꯔꯛꯂꯦ꯫ USAꯒꯤ ꯀꯝꯄꯦꯅꯤ ꯑꯃꯅ ꯃꯅꯤꯄꯨꯔꯒꯤ ꯇꯨꯔꯤꯖꯝ ꯁꯦꯟꯇꯔꯗ ꯂꯨꯄꯥ ꯃꯤꯂꯤꯌꯟ ꯗꯣꯂꯔ 500 ꯄꯤꯊꯛꯂꯛꯀꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯕꯁꯨ, ꯃꯁꯤꯒꯤ ꯃꯇꯥꯡꯗ ꯇꯨꯔꯤꯖꯝ ꯂꯣꯏꯁꯪꯒꯤ ꯑꯣꯐꯤꯁꯤꯌꯦꯜ ꯑꯃꯠꯇ ꯈꯪꯂꯝꯗ꯭ꯔꯦ꯫ ꯍꯧꯈꯤꯕ ꯃꯦ 3ꯗꯒꯤ ꯊꯣꯛꯂꯛꯂꯕ ꯍꯧꯖꯤꯛ ꯐꯥꯎꯕꯗ ꯂꯦꯞꯇꯅ ꯆꯠꯊꯔꯛꯇꯨꯅ ꯊꯥ 10 ꯌꯧꯁꯤꯜꯂꯛꯂꯕ ꯃꯅꯤꯄꯨꯔꯒꯤ ꯇꯝꯊꯤꯔꯕ ꯂꯥꯟꯅ ꯁ꯭ꯇꯦꯠ ꯑꯁꯤꯒꯤ ꯐꯨꯔꯨꯞ ꯄꯨꯝꯅꯃꯛꯀꯤ ꯃꯤꯑꯣꯏꯁꯤꯡ ꯁꯣꯛꯍꯟꯕꯗ ꯅꯠꯇꯅ ꯂꯩꯉꯥꯛꯀꯤ ꯂꯣꯏꯁꯪ ꯈꯔꯗꯁꯨ ꯑꯆꯧꯕ ꯆꯩꯊꯦꯡ ꯄꯤꯔꯛꯄꯒꯤ ꯃꯅꯨꯡꯗ ꯃꯅꯤꯄꯨꯔꯒꯤ ꯇꯨꯔꯤꯖꯝ ꯂꯣꯏꯁꯪꯗꯤ ꯊꯥ 10 ꯆꯨꯞꯅ ꯂꯦꯞꯇꯅ ꯆꯥꯛꯂꯛꯂꯤꯕ ꯂꯥꯟꯒꯤ ꯃꯩꯔꯤꯅ ꯀꯥꯊꯦꯛꯂꯝꯕꯒ ꯂꯣꯏꯅꯅ ꯏꯝꯐꯥꯜꯗ ꯄꯥꯡꯊꯣꯛꯈꯤꯕ B20ꯒꯤ ꯃꯤꯐꯝꯗ ꯌꯨꯅꯥꯏꯇꯦꯗ ꯁ꯭ꯇꯦꯠꯁꯀꯤ ꯀꯝꯄꯦꯅꯤ ꯑꯃꯅ ꯃꯅꯤꯄꯨꯔꯒꯤ ꯇꯨꯔꯤꯖꯝ ꯄꯣꯇꯦꯟꯁꯤꯌꯦꯜ ꯈꯪꯕꯗꯒꯤ ꯁꯦꯟꯇꯔ ꯑꯁꯤꯗ ꯂꯨꯄꯥ ꯃꯤꯂꯤꯌꯟ ꯗꯣꯂꯔ 500ꯒꯤ ꯁꯦꯟꯐꯝ ꯏꯟꯚꯦꯁ꯭ꯠ ꯇꯧꯔꯒꯅꯤ ꯍꯥꯏꯕꯒꯤ ꯊꯥꯖꯕ ꯄꯤꯔꯛꯂꯦ ꯍꯥꯏꯅ ꯆꯤꯐ ꯃꯤꯅꯤꯁꯇꯔ ꯑꯦꯟ. ꯕꯤꯔꯦꯟꯅ ꯃꯤꯌꯥꯝꯗ ꯅꯨꯡꯉꯥꯏꯕ ꯄꯥꯎ ꯑꯣꯏꯅ ꯇꯝꯈ꯭ꯔꯕꯁꯨ, ꯍꯤꯔꯝ ꯑꯁꯤꯒꯤ ꯃꯇꯥꯡꯗ ꯇꯨꯔꯤꯖꯝ ꯂꯣꯏꯁꯪꯒꯤ ꯑꯣꯐꯤꯁꯤꯌꯦꯜ ꯑꯃꯠꯇꯅ ꯈꯪꯏ ꯀꯧꯕꯇ ꯍꯥꯏꯔꯛꯈꯤꯗ꯭ꯔꯦ꯫ ꯏꯟꯗꯤꯌꯥ ꯂꯩꯉꯥꯛꯅ ꯍꯧꯈꯤꯕ ꯀꯨꯝꯖꯥ 2023ꯗꯒꯤ ꯐꯦꯕ꯭ꯔꯨꯋꯥꯔꯤ ꯊꯥꯗ ꯂꯩꯕꯥꯛ ꯑꯁꯤꯕꯨ One Earth, One Family, One Future ꯍꯥꯏꯕ ꯄꯥꯟꯗꯝꯗ ꯊꯧꯕꯨ ꯑꯣꯏꯗꯨꯅ G20ꯒꯤ ꯁꯃꯤꯠ ꯄꯥꯡꯊꯣꯛꯈꯤꯕꯅꯤ꯫ ꯁꯃꯤꯠ ꯑꯁꯤꯒꯤ ꯁꯔꯨꯛ ꯑꯃ ꯑꯣꯏꯅ ꯆꯥꯎꯈꯠ ꯊꯧꯔꯥꯡꯒꯤ ꯂꯝꯕꯤꯗ ꯂꯝꯖꯤꯡꯅꯤꯡꯉꯥꯏ ꯑꯣꯏꯔꯕ ꯊꯧꯁꯤꯜꯒꯤ ꯃꯅꯨꯡ ꯆꯟꯅ ꯏꯝꯐꯥꯜꯗꯁꯨ B20ꯒꯤ ꯃꯤꯐꯝ ꯄꯥꯡꯊꯣꯛꯈꯤꯕꯅꯤ꯫ ꯃꯤꯐꯝ ꯑꯁꯤꯗ ꯁꯔꯨꯛ ꯌꯥꯔꯛꯈꯤꯕ ꯃꯄꯥꯟ ꯂꯩꯕꯥꯛꯁꯤꯡꯒꯤ ꯃꯅꯨꯡꯗꯒꯤ ꯌꯨꯅꯥꯏꯇꯦꯗ ꯁ꯭ꯇꯦꯠꯁ ꯑꯣꯐ ꯑꯃꯦꯔꯤꯀꯥ, USAꯒꯤ ꯀꯝꯄꯅꯤ ꯑꯃꯅ ꯃꯅꯤꯄꯨꯔꯒꯤ ꯇꯨꯔꯤꯖꯝꯒꯤꯗꯃꯛ ꯂꯨꯄꯥ ꯃꯤꯂꯤꯌꯟ ꯗꯣꯂꯔ 500ꯒꯤ ꯁꯦꯟꯐꯝ ꯏꯟꯚꯦꯁ꯭ꯠ ꯇꯧꯔꯛꯂꯒꯅꯤ ꯍꯥꯏꯕꯒꯤ ꯊꯥꯖꯕ ꯄꯤꯔꯛꯂꯦ ꯍꯥꯏꯅ ꯆꯤꯐ ꯃꯤꯅꯤꯁꯇꯔꯅ ꯃꯤꯐꯝ ꯑꯗꯨ ꯂꯣꯏꯁꯤꯜꯂꯛꯄꯗ ꯃꯅꯤꯄꯨꯔꯒꯤ ꯃꯤꯌꯥꯝꯗ ꯅꯨꯡꯉꯥꯏꯕ ꯄꯥꯎ ꯑꯣꯏꯅ ꯐꯣꯡꯗꯣꯔꯛꯈꯤꯕꯅꯤ꯫ ꯋꯥꯐꯝ ꯑꯗꯨꯗ ꯆꯞ ꯆꯥꯅ ꯊꯥꯖꯗꯨꯅ ꯁ꯭ꯇꯦꯠ ꯑꯁꯤꯒꯤ ꯃꯤꯌꯥꯝꯅꯁꯨ ꯏꯝꯐꯥꯜꯗ B20ꯒꯤ ꯃꯤꯐꯝ ꯄꯥꯡꯊꯣꯛꯄꯒꯤ ꯃꯍꯩ ꯌꯥꯜꯂꯦ ꯍꯥꯏꯕꯒ ꯂꯣꯏꯅꯅ ꯃꯅꯤꯄꯨꯔꯒꯤ ꯇꯨꯔꯤꯖꯝ ꯁꯦꯟꯇꯔ ꯃꯥꯡꯖꯤꯜ ꯊꯥꯅ ꯆꯦꯟꯈꯠꯈ꯭ꯔꯒꯅꯤ ꯍꯥꯏꯕꯒꯤ ꯊꯥꯖꯕ ꯊꯝꯅꯔꯝꯕꯅꯤ꯫ ꯑꯗꯨꯕꯨ ꯋꯥꯐꯝ ꯑꯗꯨꯒꯤ ꯑꯣꯟꯅ ꯇꯩꯅꯕꯗ USAꯒꯤ ꯀꯝꯄꯅꯤ ꯑꯗꯨꯅ ꯏꯟꯚꯦꯁ꯭ꯠ ꯇꯧꯅꯤꯡꯕꯒꯤ ꯑꯄꯥꯝꯕ ꯂꯩꯔꯝꯂꯕꯁꯨ ꯃꯅꯤꯄꯨꯔ ꯂꯩꯉꯥꯛꯀꯤ ꯃꯥꯏꯀꯩꯗꯒꯤ ꯁꯦꯟꯐꯝ ꯑꯁꯤ ꯐꯪꯅꯕꯒꯤꯗꯃꯛ ꯂꯧꯈꯠꯐꯝ ꯊꯣꯛꯄ ꯊꯕꯛꯁꯤꯡ ꯂꯧꯈꯠꯈꯤꯗꯕ꯭ꯔꯥ ꯅꯠꯇ꯭ꯔꯒ ꯃꯦ 3ꯗꯒꯤ ꯀꯨꯀꯤ ꯂꯝꯍꯦꯟꯕꯁꯤꯡꯅ ꯃꯩꯇꯩꯗ ꯑꯇꯝꯅꯅ ꯑꯣꯟꯁꯤꯟꯗꯨꯅ ꯆꯠꯊꯔꯛꯂꯤꯕ ꯇꯝꯊꯤꯔꯕ ꯂꯥꯟ ꯑꯁꯤꯅ ꯑꯣꯏꯍꯜꯂꯛꯂꯤꯕ꯭ꯔꯥ? ꯆꯔꯥꯡꯅꯕ ꯐꯤꯚꯝ ꯑꯁꯤꯗ ꯐꯣꯔꯦꯟ ꯏꯟꯚꯦꯁ꯭ꯇꯔꯁꯤꯡꯁꯨ ꯁꯦꯜ ꯊꯥꯗꯕ ꯀꯤꯗꯨꯅ ꯆꯦꯟꯈ꯭ꯔꯕ꯭ꯔꯥ ꯍꯥꯏꯕꯒꯤ ꯋꯥꯍꯪ ꯊꯣꯛꯂꯛꯂꯦ꯫ ꯇꯨꯔꯤꯖꯝ ꯁꯦꯟꯇꯔ ꯆꯥꯎꯈꯠꯍꯟꯕꯅ ꯃꯅꯤꯄꯨꯔꯒꯤ ꯔꯦꯚꯤꯅ꯭ꯌꯨꯒꯤ ꯐꯤꯚꯝ ꯀꯥ ꯍꯦꯟꯅ ꯐꯒꯠꯍꯟꯒꯅꯤ ꯍꯥꯏꯕꯃꯛ ꯌꯥꯗ꯭ꯔꯕꯁꯨ, ꯂꯝꯗꯝ ꯑꯁꯤꯒꯤ GDP ꯆꯥꯎꯈꯠꯍꯟꯕꯗꯗꯤ ꯑꯆꯧꯕ ꯃꯇꯦꯡ ꯑꯣꯏꯒꯗꯧꯔꯤꯕꯅꯤ꯫ ꯇꯨꯔꯤꯖꯝꯅ ꯍꯛꯊꯦꯡꯅꯅ ꯅꯠꯇ꯭ꯔꯒ ꯅꯀꯣꯏꯅꯅ ꯍꯣꯇꯦꯜ, ꯗꯨꯀꯥꯟ, ꯇꯦꯛꯁꯤ ꯁꯔꯚꯤꯁ, ꯀꯩꯊꯦꯜꯅꯆꯤꯡꯕꯗ ꯑꯍꯦꯟꯕ ꯁꯦꯟꯗꯣꯡ ꯐꯪꯕ ꯌꯥꯒꯅꯤ ꯍꯥꯏꯅꯁꯨ ꯁꯦꯟꯇꯔ ꯑꯁꯤꯒꯤ ꯃꯔꯤ ꯂꯩꯅꯕ ꯑꯣꯐꯤꯁꯤꯌꯦꯜ ꯑꯃꯅ ꯄꯥꯎꯆꯦ ꯑꯁꯤꯗ ꯐꯣꯡꯗꯣꯔꯛꯂꯤ꯫ ꯑꯗꯨꯕꯨ ꯂꯥꯏꯕꯛ ꯊꯤꯕꯗꯤ ꯍꯧꯖꯤꯛ ꯊꯥ 10 ꯌꯧꯅ ꯊꯣꯛꯂꯛꯂꯤꯕ ꯇꯝꯊꯤꯔꯕ ꯂꯥꯟ ꯑꯁꯤꯅ ꯃꯔꯝ ꯑꯣꯏꯔꯒ ꯃꯅꯤꯄꯨꯔꯒꯤ ꯇꯨꯔꯤꯖꯝ ꯁꯦꯟꯇꯔꯗ ꯌꯥꯝꯅ ꯆꯥꯎꯅ ꯆꯩꯊꯦꯡ ꯐꯪꯂꯦ꯫ ꯃꯅꯤꯄꯨꯔꯗ ꯇꯨꯔꯤꯁ꯭ꯠ ꯂꯥꯛꯄꯒꯤ ꯆꯥꯡ ꯑꯁꯨꯛꯀꯤ ꯃꯇꯤꯛ ꯍꯟꯊꯔꯦ ꯍꯥꯏꯅꯁꯨ ꯑꯣꯐꯤꯁꯤꯌꯦꯜ ꯑꯁꯤꯅ ꯐꯣꯡꯗꯣꯔꯛꯂꯤ꯫ ꯑꯣꯏꯔꯛꯂꯤꯕ ꯐꯤꯚꯝ ꯑꯁꯤꯗ ꯄꯥꯎꯆꯦ ꯑꯁꯤꯅ ꯇꯨꯔꯤꯖꯝ ꯂꯣꯏꯁꯪꯒꯤ ꯃꯀꯣꯛ ꯊꯣꯡꯕ ꯑꯣꯐꯤꯁꯤꯌꯦꯜ ꯑꯃꯒ ꯎꯅꯔꯨꯕꯗ ꯃꯍꯥꯛꯅ ꯍꯥꯏ, B20 ꯁꯃꯤꯠꯀꯤ ꯃꯅꯨꯡꯗ ꯏꯟꯚꯦꯁ꯭ꯠꯃꯦꯟꯠꯀꯤ ꯄ꯭ꯔꯄꯣꯖꯦꯜ ꯀꯌꯥ ꯂꯥꯛꯈꯤ꯫ ꯑꯗꯨꯕꯨ ꯄ꯭ꯔꯄꯣꯖꯦꯜ ꯑꯗꯨ ꯑꯌꯥꯝꯕꯅ ꯆꯤꯐ ꯃꯤꯅꯤꯁꯇꯔꯒꯤ ꯑꯣꯐꯤꯁꯇ ꯂꯥꯛꯈꯤꯕꯅꯤ꯫ ꯁꯃꯤꯠ ꯑꯗꯨ ꯄꯥꯡꯊꯣꯛꯈ꯭ꯔꯕ ꯃꯇꯨꯡ ꯏꯀꯥꯟ ꯀꯥꯟꯅꯗꯅ ꯃꯅꯤꯄꯨꯔꯗ ꯑꯀꯟꯕ ꯏꯔꯥꯡ ꯑꯗꯨꯃꯛ ꯍꯧꯔꯛꯈ꯭ꯔꯦ꯫ ꯂꯩꯉꯥꯛꯁꯨ ꯏꯔꯥꯡ ꯂꯥꯛꯁꯤꯟꯅꯕ ꯍꯣꯠꯅꯕꯔꯣꯝꯗ ꯃꯥꯏ ꯑꯣꯟꯁꯤꯟꯈ꯭ꯔꯦ꯫ ꯃꯅꯤꯄꯨꯔꯗ ꯍꯧꯈꯤꯕ ꯃꯦ 3ꯗꯒꯤ ꯊꯣꯛꯂꯛꯂꯤꯕ ꯍꯥꯟꯅ ꯆꯨꯅꯕꯅ ꯃꯔꯝ ꯑꯣꯏꯔꯒ ꯇꯨꯔꯤꯁꯁꯤꯡ ꯂꯥꯛꯄꯒꯤ ꯆꯥꯡ ꯀꯌꯥꯃꯨꯛ ꯌꯥꯝꯅ ꯍꯟꯊꯕꯒꯦ ꯍꯥꯏꯕꯗ, ꯃꯃꯥꯡꯒꯤ ꯀꯨꯝꯖꯥ 2023ꯗꯒꯤ ꯖꯅꯋꯥꯔꯤ ꯊꯥꯗ ꯗꯣꯃꯦꯁꯇꯤꯛ ꯇꯨꯔꯤꯁ 11,954 ꯑꯗꯨꯒ ꯐꯣꯔꯦꯟ ꯇꯨꯔꯤꯁ 587 ꯂꯥꯛꯈꯤ꯫ ꯐꯦꯕ꯭ꯔꯨꯋꯥꯔꯤꯗꯅ ꯗꯣꯃꯦꯁꯇꯤꯛ ꯇꯨꯔꯤꯁ 10,123, ꯐꯣꯔꯦꯟ ꯇꯨꯔꯤꯁ 683 ꯂꯥꯛꯈꯤ꯫ ꯃꯥꯔꯆꯇ ꯗꯣꯃꯦꯁꯇꯤꯛ ꯇꯨꯔꯤꯁ 15,787 ꯑꯃꯁꯨꯡ ꯐꯣꯔꯦꯟ ꯇꯨꯔꯤꯁ 696 ꯂꯥꯛꯈꯤ꯫ ꯑꯗꯨꯕꯨ ꯃꯦ ꯊꯥꯗꯗꯤ ꯁꯨꯞꯅꯇꯒꯤ ꯗꯣꯃꯦꯁꯇꯤꯛ ꯇꯨꯔꯤꯁ 2,916 ꯂꯥꯛꯂꯒ ꯐꯣꯔꯦꯟ ꯇꯨꯔꯤꯁꯁꯤꯡꯅ ꯁꯨꯞꯅꯇꯒꯤ 183 ꯂꯥꯛꯈꯤ꯫ ꯂꯥꯟ ꯀꯟꯁꯤꯜꯂꯛꯄ ꯊꯪꯅꯕ ꯖꯨꯟ ꯊꯥꯗ ꯗꯣꯃꯦꯁꯇꯤꯛ ꯇꯨꯔꯤꯁ 831, ꯐꯣꯔꯦꯟ ꯇꯨꯔꯤꯁ 88 ꯈꯛꯇꯃꯛ ꯂꯥꯛꯈꯤ꯫ ꯏꯔꯥꯡ ꯑꯁꯤ ꯃꯇꯝ ꯁꯥꯡꯅ ꯆꯠꯊꯔꯛꯄꯅ ꯇꯨꯔꯤꯁꯁꯤꯡ ꯂꯥꯛꯄꯒꯤ ꯆꯥꯡ ꯈꯪꯍꯟ ꯍꯟꯊꯈꯤꯕꯅꯤ꯫ ꯑꯗꯨꯕꯨ ꯍꯧꯈꯤꯕ ꯗꯤꯁꯦꯝꯕꯔ ꯊꯥꯗꯗꯤ ꯗꯣꯃꯦꯁꯇꯤꯛ ꯇꯨꯔꯤꯁ 2,384 ꯂꯥꯛꯂꯒ ꯐꯣꯔꯦꯟ ꯇꯨꯔꯤꯁ 207 ꯂꯥꯛꯈꯤ꯫ ꯇꯨꯔꯤꯁꯁꯤꯡ ꯂꯥꯛꯄꯒꯤ ꯑꯣꯏꯅ ꯆꯍꯤ ꯆꯍꯤꯒꯤ ꯆꯥꯡꯗꯝꯅꯕꯗ ꯀꯨꯝꯖꯥ 2023ꯗ ꯃꯅꯤꯄꯨꯔꯗ ꯂꯥꯛꯈꯤꯕ ꯗꯣꯃꯦꯁꯇꯤꯛ ꯇꯨꯔꯤꯁ 148086ꯅꯤ, ꯑꯗꯨꯒ ꯐꯣꯔꯦꯟ ꯇꯨꯔꯤꯁꯅ 3198ꯅꯤ꯫ ꯑꯗꯨꯕꯨ ꯂꯥꯟ ꯍꯧꯔꯛꯈꯤꯕ ꯀꯨꯝꯖꯥ 2023ꯗ ꯗꯣꯃꯦꯁꯇꯤꯛ ꯇꯨꯔꯤꯁ ꯂꯥꯛꯄꯒꯤ ꯆꯥꯡ ꯃꯃꯥꯡꯒꯤ ꯀꯨꯝꯖꯥ 2023ꯗ ꯂꯥꯛꯈꯤꯕ ꯑꯗꯨꯒꯤ ꯇꯪꯈꯥꯏ ꯐꯥꯎꯕ ꯌꯧꯕ ꯉꯝꯗꯅ ꯁꯨꯞꯅꯇꯒꯤ 57341 ꯈꯛꯇꯃꯛ ꯂꯥꯛꯈꯤ꯫ ꯑꯗꯨꯒ ꯀꯨꯝꯖꯥ 2023ꯗ ꯂꯥꯛꯈꯤꯕ ꯐꯣꯔꯦꯟ ꯇꯨꯔꯤꯁꯀꯤ ꯃꯁꯤꯡꯅ 3580 ꯑꯣꯏꯈꯤ꯫ ꯄꯟꯕ ꯌꯥꯕꯗꯤ ꯃꯅꯤꯄꯨꯔꯗ ꯊꯣꯛꯂꯤꯕ ꯑꯁꯤꯒꯨꯝꯕ ꯇꯝꯊꯤꯔꯕ ꯂꯥꯟ ꯊꯣꯛꯇꯕ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗꯗꯤ ꯃꯈꯜ ꯀꯌꯥꯒꯤ ꯍꯔꯥꯎ ꯀꯨꯝꯍꯩ ꯑꯃꯗꯤ ꯑꯆꯧꯕ ꯊꯧꯔꯝ ꯀꯌꯥ ꯄꯥꯡꯊꯣꯛꯅꯗꯨꯅ ꯇꯨꯔꯤꯖꯝ ꯁꯦꯛꯇꯔ ꯍꯦꯟꯅ ꯃꯄꯥꯡꯒꯜ ꯀꯟꯅ ꯆꯪꯁꯤꯜꯂꯛꯂꯤꯕꯅꯤ꯫ ꯃꯅꯤꯄꯨꯔꯗꯁꯨ Hero Trophy National Football Tournament, Durand Cup ꯑꯃꯗꯤ ꯐꯦꯃꯤꯅꯥ ꯃꯤꯁ ꯏꯟꯗꯤꯌꯥꯒꯤ ꯒ꯭ꯔꯥꯟ ꯐꯤꯅꯥꯂꯦ ꯐꯥꯎꯕ ꯄꯥꯡꯊꯣꯛꯈꯤꯕꯅꯤ꯫ ꯑꯗꯨꯕꯨ ꯂꯥꯟ ꯑꯁꯤꯅ ꯃꯔꯝ ꯑꯣꯏꯗꯨꯅ ꯃꯅꯤꯄꯨꯔ ꯂꯩꯉꯥꯛꯅ ꯐꯦꯁꯇꯤꯚꯦꯜ ꯑꯣꯐ ꯋꯥꯟꯅꯦꯁ ꯍꯥꯏꯔꯤꯕ ꯁꯉꯥꯏ ꯐꯦꯁꯇꯤꯚꯦꯜ ꯐꯥꯎꯕ ꯄꯥꯡꯊꯣꯛꯄ ꯉꯝꯈꯤꯗꯕꯇ ꯅꯠꯇꯅ ꯅꯤꯉꯣꯜ ꯆꯥꯛꯀꯧꯕꯒꯤ ꯊꯧꯔꯝꯁꯨ ꯄꯥꯡꯊꯣꯛꯅꯈꯤꯗꯦ꯫ ꯃꯔꯝꯁꯤꯡ ꯑꯁꯤꯅ ꯂꯥꯟ ꯑꯁꯤ ꯃꯈꯥ ꯇꯥꯅ ꯑꯁꯨꯃꯛ ꯆꯠꯊꯔꯒꯗꯤ ꯃꯅꯤꯄꯨꯔꯒꯤ ꯇꯨꯔꯤꯖꯝ ꯁꯦꯟꯇꯔ ꯑꯁꯤ ꯀꯠꯊꯦꯛꯄꯗ ꯅꯠꯇ꯭ꯔꯒ ꯎꯠ ꯑꯣꯟꯈꯤꯒꯗ꯭ꯔꯥ ꯍꯥꯏꯕꯒꯤ ꯋꯥꯍꯪ ꯆꯣꯡꯊꯣꯔꯛꯂꯤ꯫ ꯑꯦ.ꯑꯥꯔꯒꯤ ꯃꯀꯣꯛꯁꯤꯡꯒ ꯋꯥꯔꯤ ꯁꯥꯟꯅꯈ꯭ꯔꯦ, ꯂꯝꯕꯤ ꯊꯤꯡꯗ꯭ꯔꯦ꯫ ꯏꯝꯐꯥꯜ ꯏꯁ ꯗꯤꯁꯇ꯭ꯔꯤꯛꯀꯤ ꯁꯒꯣꯜꯃꯥꯡꯗ ꯂꯩꯔꯤꯕ 18ꯁꯨꯕ ꯑꯁꯥꯝ ꯔꯥꯏꯐꯜꯁꯀꯤ ꯃꯍꯨꯠꯇ 28ꯁꯨꯕ ꯑꯁꯥꯝ ꯔꯥꯏꯐꯜꯁ ꯊꯝꯕ ꯌꯥꯔꯣꯏ ꯍꯥꯏꯅ ꯁꯒꯣꯜꯃꯥꯡ ꯄꯨꯈꯥꯎ ꯃꯥꯏꯀꯩꯒꯤ ꯃꯤꯌꯥꯝꯅ ꯁꯒꯣꯜꯃꯥꯡ ꯈꯦꯋꯥ ꯀꯝꯄꯦꯅꯤꯗ ꯊꯣꯛꯂꯛꯇꯨꯅ ꯂꯝꯕꯤ ꯊꯤꯡꯕꯒꯤ ꯊꯕꯛ ꯆꯠꯊꯔꯝꯕ ꯑꯗꯨ ꯉꯁꯤ ꯑꯥꯏ.ꯖꯤ.ꯑꯦ.ꯑꯥꯔ ꯁꯥꯎꯊꯀꯤ ꯃꯀꯣꯛ ꯊꯣꯡꯕ ꯂꯨꯆꯤꯡꯕꯁꯤꯡ ꯂꯥꯛꯇꯨꯅ ꯃꯤꯌꯥꯝꯒ ꯋꯥꯔꯤ ꯁꯥꯟꯅꯕꯗꯒꯤ ꯂꯝꯕꯤ ꯊꯤꯡꯕꯒꯤ ꯈꯣꯡꯖꯪꯗꯤ ꯍꯟꯗꯣꯛꯈ꯭ꯔꯦ꯫ ꯑꯗꯨꯕꯨ ꯈꯨꯟꯖꯥꯁꯤꯡꯒꯤ ꯃꯥꯏꯀꯩꯗꯒꯤ 18ꯁꯨꯕ ꯑꯦ.ꯑꯥꯔ ꯂꯧꯊꯣꯛꯄ ꯌꯥꯔꯣꯏ ꯍꯥꯏꯕꯒꯤ ꯑꯀꯟꯕ ꯋꯥꯐꯝꯁꯤꯡ ꯊꯝꯈ꯭ꯔꯦ ꯍꯥꯏꯔꯤ꯫ ꯉꯁꯤ ꯑꯌꯨꯛ ꯄꯨꯡ 10:30 ꯈꯔ ꯍꯦꯜꯂꯛꯄꯗ ꯑꯥꯏ.ꯖꯤ.ꯑꯦ.ꯑꯥꯔ ꯁꯥꯎꯊꯀꯤ ꯃꯀꯣꯛ ꯊꯣꯡꯕ ꯂꯨꯆꯤꯡꯕꯁꯤꯡ 28ꯁꯨꯕ ꯑꯦ.ꯑꯥꯔ ꯁꯤ.ꯑꯣ ꯌꯥꯎꯅ ꯂꯥꯛꯇꯨꯅ ꯁꯒꯣꯜꯃꯥꯡ ꯑꯃꯁꯨꯡ ꯃꯁꯤꯒꯤ ꯑꯀꯣꯏꯕꯒꯤ ꯂꯝꯕꯤ ꯊꯤꯡꯗꯨꯅ ꯄ꯭ꯔꯣꯇꯦꯁ ꯇꯧꯔꯤꯕ ꯈꯨꯟꯖꯥꯁꯤꯡꯗ ꯁꯒꯣꯜꯃꯥꯡꯗꯒꯤ 18ꯁꯨꯕ ꯑꯦ.ꯑꯥꯔ ꯈꯛ ꯂꯧꯊꯣꯛꯂꯣꯏ, 28ꯁꯨꯕ ꯑꯦ.ꯑꯥꯔꯒꯤ ꯀꯥꯡꯕꯨ ꯃꯐꯝ ꯑꯗꯨꯗ ꯊꯥꯔꯛꯂꯤꯕ ꯑꯁꯤ 18ꯁꯨꯕ ꯑꯦ.ꯑꯥꯔꯒ ꯄꯨꯟꯅ ꯃꯐꯝ ꯑꯗꯨꯒꯤ ꯑꯀꯣꯏꯕꯒꯤ ꯈꯨꯜ ꯑꯃꯁꯨꯡ ꯈꯨꯟꯖꯥꯁꯤꯡꯕꯨ ꯉꯥꯛ ꯁꯦꯟꯅꯕꯒꯤꯅꯤ ꯍꯥꯏꯕꯒꯤ ꯋꯥꯐꯝꯁꯤꯡ ꯊꯝꯂꯛꯈꯤ ꯍꯥꯏꯅ ꯂꯝꯕꯤ ꯊꯤꯡꯗꯨꯅ ꯄ꯭ꯔꯣꯇꯦꯁ ꯆꯠꯊꯔꯝꯕ ꯌꯨꯅꯥꯏꯇꯦꯗ ꯀꯃꯤꯇꯤ ꯄꯨꯈꯥꯎ ꯑꯃꯁꯨꯡ ꯃꯥꯀꯦꯡ ꯗꯣꯂꯥꯏꯊꯥꯕꯤ ꯒ꯭ꯔꯥꯝ ꯄꯟꯆꯥꯌꯠꯅ ꯐꯣꯡꯗꯣꯔꯛꯂꯤ꯫ ꯌꯨꯅꯥꯏꯇꯦꯗ ꯀꯃꯤꯇꯤ ꯄꯨꯈꯥꯎ ꯑꯃꯁꯨꯡ ꯃꯥꯀꯦꯡ ꯗꯣꯂꯥꯏꯊꯥꯕꯤ ꯒ꯭ꯔꯥꯝ ꯄꯟꯆꯥꯌꯠ ꯄ꯭ꯔꯁꯤꯗꯦꯟꯠ ꯊꯣꯛꯆꯣꯝ ꯁꯟꯖꯣꯏꯅ ꯁꯉꯥꯏ ꯑꯦꯛꯁꯄ꯭ꯔꯦꯁꯇ ꯍꯥꯏ, ꯁꯒꯣꯜꯃꯥꯡꯗꯒꯤ 18ꯁꯨꯕ ꯑꯦ.ꯑꯥꯔ ꯂꯧꯊꯣꯛꯂꯒ 28ꯁꯨꯕ ꯑꯦ.ꯑꯥꯔꯅ ꯃꯍꯨꯠ ꯁꯤꯟꯕ ꯌꯥꯔꯣꯏ꯫ ꯀꯔꯤꯒꯨꯝꯕ 18ꯁꯨꯕ ꯑꯦ.ꯑꯥꯔ ꯂꯧꯊꯣꯛꯀꯗꯕ ꯑꯣꯏꯔꯒꯗꯤ ꯁꯒꯣꯜꯃꯥꯡ ꯑꯃꯁꯨꯡ ꯑꯀꯣꯏꯕꯒꯤ ꯈꯨꯟꯖꯥꯁꯤꯡꯕꯨ ꯅꯤꯡꯊꯤꯅ ꯉꯥꯛ ꯁꯦꯟꯕꯤꯅꯕ ꯁ꯭ꯇꯦꯠ ꯐꯣꯔꯁ ꯑꯣꯏꯅ ꯊꯝꯕꯤꯌꯨ ꯍꯥꯏꯅ ꯃꯅꯤꯄꯨꯔꯒꯤ ꯆꯤꯐ ꯃꯤꯅꯤꯁꯇꯔ, ꯃꯅꯤꯄꯨꯔꯒꯤ ꯒꯚꯔꯅꯔ, ꯆꯤꯐ ꯁꯦꯀ꯭ꯔꯦꯇꯔꯤ, ꯗꯤ.ꯖꯤ.ꯄꯤ ꯑꯃꯁꯨꯡ ꯏꯝꯐꯥꯜ ꯏꯁ ꯗꯤꯁꯇ꯭ꯔꯤꯛꯀꯤ ꯗꯤꯄ꯭ꯌꯨꯇꯤ ꯀꯃꯤꯁꯅꯔꯗ ꯀꯃꯤꯇꯤꯒꯤ ꯃꯥꯏꯀꯩꯗꯒꯤ ꯃꯦꯃꯣꯔꯦꯟꯗꯝ ꯄꯤꯁꯤꯟꯈ꯭ꯔꯦ꯫ ꯉꯁꯤꯒꯤ ꯑꯁꯥꯝ ꯔꯥꯏꯐꯜꯁꯀꯤ ꯃꯀꯣꯛ ꯊꯣꯡꯕꯁꯤꯡ ꯑꯗꯨꯅ ꯁꯒꯣꯜꯃꯥꯡ ꯑꯦꯔꯤꯌꯥꯗꯒꯤ 18ꯁꯨꯕ ꯑꯦ.ꯑꯥꯔ ꯂꯧꯊꯣꯛꯂꯣꯏ, ꯃꯈꯣꯏꯒꯤ ꯃꯇꯦꯡ ꯄꯥꯡꯅꯕ 28ꯁꯨꯕ ꯑꯦ.ꯑꯥꯔꯁꯨ ꯊꯝꯒꯗꯕꯅꯤ ꯍꯥꯏꯕꯒꯤ ꯋꯥꯐꯝ ꯈꯨꯟꯖꯥꯁꯤꯡꯅ ꯊꯝꯂꯛꯈꯤ ꯍꯥꯏꯅ ꯃꯍꯥꯛꯅ ꯐꯣꯡꯗꯣꯛꯈꯤ꯫ ꯈꯨꯟꯖꯥꯁꯤꯡꯒꯤ ꯃꯥꯏꯀꯩꯗꯒꯤ ꯑꯦ.ꯑꯥꯔꯗ ꯈꯨꯟꯖꯥꯁꯤꯡꯒꯤ ꯑꯄꯥꯝꯕꯗꯤ ꯃꯅꯤꯄꯨꯔ ꯄꯨꯝꯕꯒꯤ ꯑꯁꯥꯝ ꯔꯥꯏꯐꯜꯁ ꯂꯧꯊꯣꯛꯄꯅꯤ ꯍꯥꯏꯕ ꯋꯥꯐꯝ ꯊꯝꯈꯤꯕꯒ ꯂꯣꯏꯅꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯍꯧꯒꯠꯂꯛꯄꯗ ꯁꯒꯣꯜꯃꯥꯡ ꯄꯨꯈꯥꯎ ꯃꯥꯏꯀꯩꯗ ꯌꯨꯝ ꯀꯩ ꯀꯌꯥ ꯃꯩ ꯊꯥꯗꯨꯅ ꯑꯃꯁꯨꯡ ꯃꯤꯁꯤ ꯃꯤꯅꯥꯒꯤ ꯏꯔꯥꯡ ꯀꯌꯥ ꯊꯣꯛꯂꯝꯕꯗꯒꯤ ꯁꯒꯣꯃꯥꯡ ꯄꯨꯈꯥꯎ ꯃꯥꯏꯀꯩꯗ 18ꯁꯨꯕ AR ꯂꯥꯛꯄꯗꯒꯤ ꯍꯟꯗꯛꯀꯤ ꯏꯔꯥꯡ ꯑꯁꯤꯒꯤ ꯃꯅꯨꯡꯗ ꯃꯩꯇꯩ ꯑꯃꯁꯨꯡ ꯀꯨꯀꯤ ꯅꯥꯀꯜ ꯑꯅꯤꯒꯤ ꯈꯨꯟꯖꯥꯁꯤꯡꯕꯨ ꯅꯤꯡꯊꯤꯅ ꯀꯟꯇ꯭ꯔꯣꯜ ꯇꯧꯗꯨꯅ ꯃꯇꯝ ꯁꯥꯡꯅ ꯀꯔꯤꯒꯨꯝꯕ ꯃꯈꯜ ꯑꯃꯠꯇꯒꯤ ꯏꯔꯥꯡ ꯊꯣꯛꯈꯤꯗꯕ ꯑꯣꯏꯕꯅ ꯃꯥꯏꯀꯩ ꯑꯁꯣꯝꯗꯒꯤ 18ꯁꯨꯕ AR ꯂꯧꯊꯣꯛꯄꯤꯒꯅꯨ ꯍꯥꯏꯖꯕꯅꯤ ꯍꯥꯏꯅ ꯐꯣꯡꯗꯣꯛꯈꯤ ꯍꯥꯏꯔꯤ꯫ 18ꯁꯨꯕ ARꯒꯤ CO ꯑꯗꯨ ꯃꯩꯇꯩ ꯃꯆꯥ ꯑꯣꯏꯕꯒꯤꯗꯃꯛ ꯃꯥꯏꯀꯩ ꯑꯁꯣꯝꯗ 18ꯁꯨꯕ AR ꯊꯝꯕꯤꯌꯨ ꯍꯥꯏꯖꯕ ꯅꯠꯇꯦ꯫ ꯑꯗꯨꯕꯨ ꯃꯍꯥꯛ ꯂꯥꯛꯄꯗꯒꯤ ꯃꯍꯥꯛꯅ ꯂꯧꯈꯤꯕ ꯃꯥꯏꯀꯩ ꯑꯁꯣꯝꯗ ꯁꯥꯟꯇꯤ ꯄꯨꯔꯛꯅꯕꯒꯤ ꯂꯧꯈꯤꯕ ꯊꯧꯗꯥꯡ ꯑꯁꯤꯒꯤꯗꯃꯛ ꯑꯗꯨꯃꯛ ꯃꯈꯥ ꯇꯥꯅ ꯊꯝꯕꯤꯌꯨ ꯍꯥꯏꯕꯅꯤ ꯍꯥꯏꯅ ꯄꯜꯂꯗꯨꯅ 28ꯁꯨꯕ AR ꯊꯝꯒꯗꯕ ꯑꯣꯏꯔꯒꯗꯤ ꯃꯥꯏꯀꯩ ꯑꯁꯣꯝꯗꯒꯤ AR ꯄꯨꯝꯅꯃꯛ ꯂꯧꯊꯣꯛꯄꯤꯈ꯭ꯔꯣ ꯍꯥꯏꯅ ꯉꯁꯤ ꯂꯥꯛꯈꯤꯕ ARꯒꯤ ꯃꯀꯣꯛ ꯊꯣꯡꯕꯁꯤꯡꯗ ꯈꯪꯍꯟꯈꯤ ꯍꯥꯏꯔꯤ꯫ ꯃꯥꯏꯀꯩ ꯑꯁꯣꯝꯒꯤ ꯃꯩꯇꯩꯁꯤꯡꯒꯤ ꯈꯨꯟꯗ ꯊꯪꯅꯕ ꯆꯤꯡꯊꯛꯇ ꯍꯧꯖꯤꯛ ꯀꯨꯀꯤ ꯈꯨꯠꯂꯥꯏ ꯄꯥꯏꯕꯁꯤꯡꯒꯤ ꯃꯁꯤꯡ ꯌꯥꯝꯂꯕ ꯕꯪꯀꯔꯁꯤꯡ ꯁꯥꯖꯤꯟꯗꯨꯅ ꯂꯩꯔꯤꯕ ꯑꯁꯤꯁꯨ ꯅꯨꯃꯤꯠ 15ꯅꯤꯒꯤ ꯃꯅꯨꯡꯗ ꯂꯧꯊꯣꯛꯄꯤꯌꯨ ꯍꯥꯏꯕꯒꯤ ꯑꯀꯟꯕ ꯋꯥꯐꯝ IGAR ꯁꯥꯎꯠꯀꯤ ꯃꯀꯣꯛ ꯊꯣꯡꯕꯁꯤꯡ ꯑꯗꯨꯗ ꯈꯪꯍꯟꯈꯤ꯫ ARꯒꯤ ꯃꯥꯏꯀꯩꯗꯒꯤ ꯀꯨꯀꯤꯁꯤꯡꯒꯤ ꯕꯪꯀꯔ ꯂꯧꯊꯣꯛꯅꯕꯒꯤ ꯑꯀꯛꯅꯕ ꯃꯇꯝ ꯅꯨꯃꯤꯠ 15ꯅꯤꯒꯤ ꯃꯇꯝꯗꯤ ꯊꯥꯕꯤꯔꯛꯀꯅꯨ, ꯁꯨꯡꯁꯣꯏ ꯁꯣꯏꯗꯅ ꯂꯧꯊꯣꯛꯅꯕ ꯍꯣꯠꯅꯒꯦ ꯍꯥꯏꯕꯒꯤ ꯋꯥꯐꯝ IGAR ꯁꯥꯎꯠꯀꯤ ꯃꯀꯣꯛ ꯊꯣꯡꯕꯁꯤꯡꯒꯤ ꯃꯥꯏꯀꯩꯗꯒꯤ ꯐꯣꯡꯗꯣꯛꯂꯝꯈꯤ꯫ 18ꯁꯨꯕ AR ꯂꯧꯊꯣꯛꯄꯔꯥ ꯅꯠꯇ꯭ꯔꯒ ꯂꯧꯊꯣꯛꯇꯕꯔꯥ ꯑꯃꯁꯨꯡ ꯀꯨꯀꯤꯁꯤꯡꯒꯤ ꯕꯪꯀꯔꯁꯤꯡ ꯂꯧꯊꯣꯛꯄꯔꯥ ꯍꯥꯏꯕ ꯀꯃꯤꯇꯤꯅ ꯌꯦꯡꯁꯤꯟꯈꯤꯒꯅꯤ ꯍꯥꯏꯅ ꯌꯨꯅꯥꯏꯇꯦꯗ ꯀꯃꯤꯇꯤ ꯄꯨꯈꯥꯎ ꯑꯃꯁꯨꯡ ꯃꯥꯀꯦꯡ ꯗꯣꯂꯥꯏꯊꯥꯕꯤ ꯒ꯭ꯔꯥꯝ ꯄꯟꯆꯥꯌꯠꯀꯤ ꯃꯥꯏꯀꯩꯗꯒꯤ ARꯒꯤ ꯃꯐꯝꯗ ꯊꯝꯈꯤ ꯍꯥꯏꯔꯤ꯫ ꯆꯨꯔꯆꯥꯟꯄꯨꯔ ꯗꯤꯁꯇ꯭ꯔꯤꯛ ꯍꯣꯁꯄꯤꯇꯥꯜ ꯏꯂꯦꯛꯇ꯭ꯔꯤꯛ ꯐꯪꯗꯕꯗꯒꯤ ꯀꯦꯟꯗꯜ ꯊꯥꯜꯂꯒ ꯂꯥꯌꯦꯡꯂꯦ꯫ Banking, internet access, medical care fail ꯑꯣꯏꯔꯦ꯫ ꯆꯨꯔꯆꯥꯟꯄꯨꯔ ꯗꯤꯁꯇ꯭ꯔꯤꯛ ꯍꯣꯁꯄꯤꯇꯥꯜ ꯏꯂꯦꯛꯇ꯭ꯔꯤꯛ ꯐꯪꯗꯕꯗꯒꯤ ICUꯗ ꯂꯥꯏꯀꯠꯅꯔꯤꯕꯁꯤꯡ ꯌꯥꯎꯅ ꯑꯔꯨꯕ ꯑꯅꯥꯕ ꯀꯌꯥ ꯈꯝ ꯊꯦꯡꯅ ꯑꯋꯥꯕ ꯃꯥꯌꯣꯛꯅꯔꯦ꯫ ꯏꯂꯦꯛꯇ꯭ꯔꯤꯛ ꯐꯪꯗꯕꯅ ꯃꯔꯝ ꯑꯣꯏꯔꯒ ꯍꯣꯁꯄꯤꯇꯥꯜ ꯑꯁꯤꯗ ꯂꯥꯌꯦꯡꯕ ꯂꯥꯛꯄꯁꯤꯡ ꯀꯦꯟꯗꯜ ꯂꯥꯏꯠ ꯑꯃꯗꯤ ꯇꯣꯔꯆ ꯂꯥꯏꯠ ꯀꯥꯞꯇꯨꯅ ꯂꯥꯌꯦꯡꯂꯦ꯫ ꯗꯤꯁꯇ꯭ꯔꯤꯛ ꯑꯁꯤꯗ ꯂꯩꯔꯤꯕ banking service, medical care, internet accessꯅꯆꯤꯡꯕ fail ꯑꯣꯏꯔꯦ꯫ ꯃꯃꯥꯡ ꯆꯍꯤ 2023ꯒꯤ ꯃꯦ 3ꯗꯒꯤ ꯍꯧꯔꯛꯈꯤꯕ ꯀꯥꯡꯂꯨꯞꯀꯤ ꯏꯔꯥꯡ ꯑꯁꯤ ꯊꯣꯛꯇ꯭ꯔꯤꯉꯩꯒꯤ ꯃꯃꯥꯡꯗ ꯏꯝꯐꯥꯜ ꯂꯣꯝꯗꯒꯤ ꯆꯨꯔꯆꯥꯟꯄꯨꯔ ꯗꯤꯁꯇ꯭ꯔꯤꯛ ꯑꯃꯁꯨꯡ ꯐꯦꯟꯖꯣꯜ ꯗꯤꯁꯇ꯭ꯔꯤꯛ ꯇꯝꯅ ꯏꯂꯦꯛꯇ꯭ꯔꯤꯛ ꯄꯤꯅꯕ ꯄꯥꯋꯔ ꯁꯄ꯭ꯂꯥꯏ ꯂꯥꯏꯟ ꯑꯍꯨꯝ ꯂꯦꯡꯈꯤꯕꯅꯤ꯫ ꯑꯗꯨꯕꯨ ꯀꯥꯡꯂꯨꯞꯀꯤ ꯏꯔꯥꯡ ꯑꯁꯤ ꯊꯣꯛꯈ꯭ꯔꯕ ꯃꯇꯨꯡ ꯃꯃꯥꯡ ꯆꯍꯤ 2023ꯒꯤ ꯖꯨꯟ ꯊꯥꯗꯒꯤ ꯄꯥꯋꯔ ꯂꯥꯏꯟ ꯑꯍꯨꯝ ꯑꯁꯤꯒꯤ ꯃꯅꯨꯡꯗ ꯑꯅꯤ ꯑꯃꯥꯡ ꯑꯇꯥ ꯊꯣꯛꯈ꯭ꯔꯦ꯫ ꯑꯗꯨꯕꯨ ꯂꯦꯝꯍꯧꯔꯤꯕ ꯄꯥꯋꯔ ꯁꯄ꯭ꯂꯥꯏ ꯂꯥꯏꯟ ꯑꯗꯨ ꯈꯛꯇꯅ ꯆꯨꯔꯆꯥꯟꯄꯨꯔ ꯑꯃꯁꯨꯡ ꯐꯦꯔꯖꯣꯡ ꯗꯤꯁꯇ꯭ꯔꯤꯛ ꯑꯁꯤ ꯃꯩ ꯄꯤꯗꯨꯅ ꯂꯥꯛꯈꯤꯕꯅꯤ꯫ ꯍꯥꯏꯔꯤꯕ ꯄꯥꯋꯔ ꯁꯄ꯭ꯂꯥꯏ ꯑꯁꯤꯁꯨ ꯐꯦꯕ꯭ꯔꯨꯋꯥꯔꯤ 1ꯗꯒꯤ ꯀꯛꯊꯠꯈꯤꯕꯗꯒꯤ ꯆꯨꯔꯆꯥꯟꯄꯨꯔ ꯗꯤꯁꯇ꯭ꯔꯤꯛ ꯑꯃꯁꯨꯡ ꯐꯦꯔꯖꯣꯡ ꯗꯤꯁꯇ꯭ꯔꯤꯛ ꯑꯁꯤ ꯃꯩ ꯐꯪꯗꯅ ꯂꯥꯛꯈꯤꯕꯅꯤ꯫ ꯗꯤꯁꯇ꯭ꯔꯤꯛ ꯑꯅꯤ ꯑꯁꯤꯗ ꯄꯥꯋꯔ ꯁꯄ꯭ꯂꯥꯏ ꯄꯤꯔꯝꯕ ꯂꯥꯏꯟꯁꯤꯡ ꯑꯃꯥꯡ ꯑꯇꯥ ꯊꯣꯛꯍꯟꯈꯤꯕꯁꯤ ꯏꯟꯗꯤꯖꯤꯅꯁ ꯇ꯭ꯔꯥꯏꯕꯦꯂꯤꯁ ꯐꯣꯔꯝ ꯑꯃꯁꯨꯡ ꯆꯨꯔꯆꯥꯟꯄꯨꯔ ꯗꯤꯁꯇ꯭ꯔꯤꯛꯇ ꯂꯩꯕ ꯖꯣꯏꯟꯠ ꯁ꯭ꯇꯨꯗꯦꯟꯠ ꯕꯣꯗꯤꯒꯤ ꯃꯥꯏꯀꯩꯗꯒꯤꯗꯤ ꯃꯩꯇꯩ ꯃꯦꯗꯤꯀꯦꯜ ꯒ꯭ꯔꯨꯞꯁꯤꯡꯅ ꯇꯧꯕꯅꯤ ꯍꯥꯏꯅ ꯃꯔꯥꯜ ꯁꯤꯔꯤ꯫ ꯁ꯭ꯇꯦꯠ ꯑꯅꯤ ꯑꯁꯤꯗ ꯃꯩ ꯐꯪꯗ꯭ꯔꯤꯕ ꯑꯁꯤꯒꯤ ꯃꯇꯥꯡꯗ ꯏꯟꯗꯤꯖꯤꯅꯁ ꯇ꯭ꯔꯥꯏꯕꯦꯂꯤꯁ ꯐꯣꯔꯝꯒꯤ ꯃꯦꯗꯤꯌꯥ ꯑꯦꯟ ꯄꯕ꯭ꯂꯤꯁꯤꯇꯤ ꯒꯤꯟꯖꯥ ꯇꯨꯋꯥꯡꯖꯣꯡꯅ ꯐꯣꯡꯗꯣꯛꯂꯤꯕꯅ, ꯃꯃꯥꯡ ꯆꯍꯤ 2023ꯒꯤ ꯃꯦ 3ꯗꯒꯤ ꯃꯩꯇꯩ ꯀꯝꯃ꯭ꯌꯨꯅꯤꯇꯤꯁꯤꯡꯅ ꯅꯣꯡꯃꯒꯤ ꯇꯉꯥꯏ ꯐꯗꯕ ꯄꯣꯠꯂꯝꯁꯤꯡ ꯑꯃꯁꯨꯡ ꯂꯥꯏꯐ ꯁꯦꯚꯤꯡ ꯗ꯭ꯔꯒꯁꯤꯡ ꯀꯨꯀꯤ-ꯖꯣ ꯇ꯭ꯔꯥꯏꯕꯦꯜ ꯑꯦꯔꯤꯌꯥꯁꯤꯡꯗ ꯄꯨꯁꯤꯟꯕꯗ ꯑꯊꯤꯡꯕ ꯊꯝꯈ꯭ꯔꯕꯅꯤ꯫ ꯃꯁꯤꯗꯒꯤ ꯍꯦꯟꯗꯣꯛꯇꯨꯅ ꯀꯨꯀꯤ-ꯖꯣ ꯇ꯭ꯔꯥꯏꯕꯦꯜ ꯗꯤꯁꯇ꯭ꯔꯤꯛ ꯑꯣꯏꯔꯤꯕ ꯆꯨꯔꯆꯥꯟꯄꯨꯔ ꯗꯤꯁꯇ꯭ꯔꯤꯛ ꯑꯃꯁꯨꯡ ꯐꯦꯔꯖꯣꯡ ꯗꯤꯁꯇ꯭ꯔꯤꯛꯇ ꯏꯂꯦꯛꯇ꯭ꯔꯤꯛ ꯁꯄ꯭ꯂꯥꯏ ꯄꯤꯔꯝꯕ ꯂꯥꯏꯟꯁꯤꯡ ꯃꯥꯡꯍꯟ ꯇꯥꯛꯍꯟꯗꯨꯅ ꯌꯥꯝꯅ ꯂꯨꯖꯗꯕ ꯊꯧꯑꯣꯡ ꯀꯌꯥ ꯆꯠꯊꯔꯤ꯫ ꯄꯥꯋꯔ ꯂꯥꯏꯟ ꯀꯛꯊꯠꯈꯤꯕ ꯑꯁꯤꯅ ꯗꯤꯁꯇ꯭ꯔꯤꯛ ꯑꯅꯤ ꯑꯁꯤꯗ ꯃꯩ ꯐꯪꯗꯕ ꯆꯩꯔꯣꯜ ꯑꯃ ꯐꯥꯔꯦ꯫ ꯃꯁꯤꯗꯤ ꯃꯤꯑꯣꯏꯕꯒꯤ ꯃꯤꯅꯨꯡꯁꯤ ꯆꯦꯟꯗꯕ ꯁꯥ ꯉꯥꯒꯤ ꯂꯤꯆꯠꯅꯤ꯫ ꯏꯝꯐꯥꯜ ꯁꯤꯇꯤꯗ ꯃꯩ ꯐꯪꯍꯟꯅꯕ ꯃꯦꯟ ꯄꯥꯋꯔ ꯂꯥꯏꯟꯁꯤꯡ ꯑꯁꯤ ꯇ꯭ꯔꯥꯏꯕꯦꯜ ꯍꯤꯜꯁꯤꯡ ꯐꯥꯎꯗꯨꯅ ꯄꯨꯔꯤꯕꯅꯤ꯫ ꯃꯁꯤꯒꯤ ꯃꯊꯛꯇ ꯏꯝꯐꯥꯜ ꯇꯝꯅ ꯄꯨꯁꯤꯜꯂꯛꯂꯤꯕ ꯆꯥꯅ ꯊꯛꯅꯕ ꯄꯣꯠꯂꯝꯁꯤꯡ ꯑꯁꯤ ꯀꯨꯀꯤ-ꯖꯣ ꯑꯦꯔꯤꯌꯥꯁꯤꯡ ꯐꯥꯎꯔꯒ ꯅꯦꯁꯅꯦꯜ ꯍꯥꯏꯋꯦ 2ꯗ ꯆꯠꯂꯤꯕꯅꯤ꯫ ꯇꯝꯄꯥꯛ ꯑꯦꯔꯤꯌꯥꯒꯤ ꯏꯁꯤꯡ ꯑꯁꯤꯁꯨ ꯆꯤꯡꯗꯒꯤ ꯂꯥꯛꯂꯤꯕꯅꯤ ꯍꯥꯏꯕꯁꯤ ꯇꯝꯄꯥꯛ ꯂꯝꯗ ꯂꯩꯔꯤꯕ ꯃꯤꯌꯥꯝꯅ ꯅꯤꯡꯁꯤꯡꯕ ꯐꯩ꯫ ꯃꯩꯇꯩ ꯔꯦꯗꯤꯀꯦꯜꯁꯤꯡꯅ ꯀꯌꯥꯔꯛ ꯍꯟꯅ ꯑꯦꯇꯦꯛ ꯆꯠꯊꯔꯕꯁꯨ ꯃꯤꯑꯣꯏꯕꯒꯤ ꯃꯤꯅꯨꯡꯁꯤꯒꯤ ꯈꯜꯂꯒ ꯍ꯭ꯌꯨꯃꯦꯅꯤꯇꯦꯔꯤꯌꯟ ꯗꯤꯖꯥꯁꯇꯔ ꯊꯣꯛꯇꯅꯕ ꯂꯩꯔꯤꯕ ꯏꯔꯥꯡ ꯑꯁꯤ ꯍꯦꯟꯅ ꯄꯥꯛꯊꯣꯛ ꯆꯥꯎꯊꯣꯛꯇꯅꯕꯒꯤꯗꯃꯛꯇ ꯀꯥ ꯍꯦꯟꯕ ꯊꯧꯑꯣꯡ ꯑꯃꯠꯇ ꯆꯠꯊꯗꯕꯅꯤ꯫ ꯑꯗꯨꯕꯨ ꯃꯈꯥ ꯇꯥꯅ ꯑꯁꯤꯒꯨꯝꯕ ꯂꯨꯖꯗꯕ ꯊꯧꯑꯣꯡꯁꯤꯡ ꯑꯁꯤ ꯆꯠꯊꯔꯛꯂꯕꯗꯤ ꯃꯗꯨꯒꯤ ꯆꯞ ꯆꯥꯕ ꯄꯥꯎꯈꯨꯝ ꯄꯤꯒꯅꯤ ꯍꯥꯏꯅ ꯐꯣꯡꯗꯣꯔꯛꯂꯤ꯫ BJP NC ꯃꯤꯇꯤꯡꯒꯤ CM ꯌꯥꯎꯅ MLAꯁꯤꯡ ꯀꯧꯔꯛꯈ꯭ꯔꯦ꯫ ꯆꯍꯤꯁꯤꯗ ꯄꯥꯡꯊꯣꯛꯀꯗꯧꯔꯤꯕ ꯄꯥꯔꯂꯤꯌꯥꯃꯦꯟꯇꯔꯤ ꯏꯂꯦꯛꯁꯟꯒ ꯃꯔꯤ ꯂꯩꯅꯅ ꯂꯥꯛꯂꯤꯕ ꯐꯦꯕ꯭ꯔꯨꯋꯥꯔꯤ 17 ꯑꯃꯁꯨꯡ 18ꯗ ꯗꯦꯜꯂꯤꯗ ꯂꯩꯕ ꯚꯥꯔꯠ ꯃꯟꯗꯄꯝꯗ ꯅꯨꯃꯤꯠ ꯅꯤꯅꯤ ꯆꯨꯞꯅ ꯄꯥꯡꯊꯣꯛꯀꯗꯧꯔꯤꯕ BJPꯒꯤ ꯅꯦꯁꯅꯦꯜ ꯀꯥꯎꯟꯁꯤꯜꯒꯤ ꯃꯤꯇꯤꯡꯗ ꯌꯥꯎꯅꯅꯕ ꯃꯅꯤꯄꯨꯔꯒꯤ ꯆꯤꯐ ꯃꯤꯅꯤꯁꯇꯔ N Biren, BJPꯒꯤ MLA, ꯃꯤꯅꯤꯁꯇꯔꯁꯤꯡ, BJP Manipur ꯄ꯭ꯔꯗꯦꯁꯀꯤ ꯄ꯭ꯔꯁꯤꯗꯦꯟꯠ ꯌꯥꯎꯅ ꯑꯣꯐꯤꯁ ꯕꯤꯌꯔꯁꯤꯡ ꯑꯃꯁꯨꯡ ꯗꯤꯁꯇ꯭ꯔꯤꯛ ꯄ꯭ꯔꯁꯤꯗꯦꯟꯠꯁꯤꯡꯗ BJPꯒꯤ ꯅꯦꯁꯅꯦꯜ ꯑꯣꯐꯤꯁꯇꯒꯤ ꯏꯟꯚꯥꯏꯇꯦꯁꯟ ꯄꯤꯔꯛꯈ꯭ꯔꯦ꯫ ꯁꯉꯥꯏ ꯑꯦꯛꯁꯄ꯭ꯔꯦꯁꯅ ꯐꯪꯕ ꯄꯥꯎꯗ ꯐꯦꯕ꯭ꯔꯨꯋꯥꯔꯤ 17 ꯑꯃꯁꯨꯡ 18ꯗ ꯄꯥꯡꯊꯣꯛꯀꯗꯧꯔꯤꯕ BJPꯒꯤ ꯅꯦꯁꯅꯦꯜ ꯀꯥꯎꯟꯁꯤꯜ ꯃꯤꯇꯤꯡ ꯑꯗꯨꯗ ꯂꯥꯛꯂꯤꯕ ꯄꯥꯔꯂꯤꯌꯥꯃꯦꯟꯇꯔꯤ ꯏꯂꯦꯛꯁꯟꯗ ꯃꯅꯤꯄꯨꯔꯗꯒꯤ BJPꯒꯤ MP ꯑꯅꯤ ꯃꯥꯏ ꯄꯥꯛꯅꯕ ꯏꯂꯦꯛꯁꯟꯒ ꯃꯔꯤ ꯂꯩꯅꯕ ꯋꯥꯐꯝꯁꯤꯡ ꯃꯔꯨ ꯑꯣꯏꯅ ꯈꯟꯅꯒꯅꯤ ꯍꯥꯏꯔꯤ꯫ BJPꯒꯤ ꯅꯦꯁꯅꯦꯜ ꯀꯥꯎꯟꯁꯤꯜꯒꯤ ꯃꯤꯇꯤꯡ ꯑꯗꯨꯗ ꯁꯨꯡꯁꯣꯏ ꯁꯣꯏꯗꯅ ꯆꯤꯐ ꯃꯤꯅꯤꯁꯇꯔ, BJPꯒꯤ MLA, ꯃꯤꯅꯤꯁꯇꯔꯁꯤꯡ, ꯑꯣꯐꯤꯁ ꯕꯤꯌꯔꯔꯁꯤꯡ ꯑꯃꯁꯨꯡ ꯗꯤꯁꯇ꯭ꯔꯤꯛ ꯄ꯭ꯔꯁꯤꯗꯦꯟꯠꯁꯤꯡꯅ ꯂꯥꯛꯅꯕ ꯃꯈꯣꯏ ꯃꯁꯥ ꯃꯁꯥꯗ ꯏꯟꯚꯥꯏꯇꯦꯁꯟ ꯄꯤꯗꯨꯅ ꯈꯪꯍꯜꯂꯛꯂꯤꯕ ꯑꯗꯨꯗ ꯃꯅꯤꯄꯨꯔꯗ ꯍꯧꯖꯤꯛ ꯑꯣꯏꯔꯤꯕ ꯊꯥ 9 ꯁꯨꯔꯛꯂꯕ ꯏꯔꯥꯡ ꯑꯁꯤꯒꯤ ꯋꯥꯔꯣꯏꯁꯤꯟ ꯄꯨꯔꯛꯇꯨꯅ ꯍꯧꯖꯤꯛ ꯐꯥꯎꯕꯗ ꯁꯥꯟꯇꯤ ꯄꯨꯔꯛꯄ ꯉꯝꯗꯅ ꯂꯩꯔꯤꯕ ꯑꯁꯤꯒꯤ ꯃꯇꯥꯡꯗ ꯁꯦꯟꯇꯔꯒꯤ ꯄꯥꯔꯇꯤꯒꯤ ꯂꯨꯆꯤꯡꯕꯁꯤꯡꯒ ꯄꯨꯟꯅ ꯐꯝꯃꯤꯟꯅꯗꯨꯅ ꯆꯞ ꯆꯥꯕ ꯋꯥꯔꯦꯞ ꯑꯃ ꯂꯧꯗꯨꯅ ꯋꯥꯔꯣꯏꯁꯤꯟ ꯄꯨꯔꯛꯇꯨꯅ ꯁꯥꯟꯇꯤ ꯄꯨꯔꯛꯄ BJPꯒꯤ MLA ꯈꯔꯅ ꯄꯥꯝꯕꯒ ꯂꯣꯏꯅꯅ ꯋꯥꯐꯝ ꯑꯁꯤꯒꯤ ꯃꯇꯥꯡꯗ ꯀꯣꯛ ꯆꯨꯁꯤꯟꯅꯗꯨꯅ ꯈꯟꯅꯕ ꯍꯧꯔꯦ ꯍꯥꯏꯔꯤ꯫ ꯏꯔꯥꯡ ꯑꯁꯤꯒꯤ ꯆꯞ ꯆꯥꯕ ꯋꯥꯔꯣꯏꯁꯤꯟ ꯑꯃ ꯄꯨꯔꯛꯇꯨꯅ ꯃꯅꯤꯄꯨꯔꯗ ꯁꯥꯟꯇꯤ ꯍꯥꯟꯅ ꯄꯨꯔꯛꯄ ꯉꯝꯗꯅ ꯂꯩꯔꯤꯕ ꯑꯁꯤꯅ ꯃꯔꯝ ꯑꯣꯏꯗꯨꯅ ꯂꯥꯛꯀꯗꯧꯔꯤꯕ ꯄꯥꯔꯂꯤꯌꯥꯃꯦꯟꯇꯔꯤ ꯏꯂꯦꯛꯁꯟꯗ BJPꯒꯤ ꯊꯥꯗꯣꯛꯂꯛꯂꯤꯕ ꯀꯦꯟꯗꯤꯗꯦꯠꯁꯤꯡꯅ ꯃꯥꯏ ꯄꯥꯛꯄ ꯅꯠꯇ꯭ꯔꯒ ꯃꯥꯏꯊꯤꯒꯗ꯭ꯔꯥ ꯍꯥꯏꯕꯒꯤ ꯆꯞ ꯆꯥꯕ ꯋꯥꯐꯝ ꯑꯃ ꯈꯪꯕ ꯉꯝꯗꯕꯅ ꯄꯥꯔꯂꯤꯌꯥꯃꯦꯟꯇꯔꯤ ꯏꯂꯦꯛꯁꯟ ꯑꯁꯤꯒꯤ ꯃꯃꯥꯡꯗ ꯏꯔꯥꯡ ꯑꯁꯤꯒꯤ ꯋꯥꯔꯣꯏꯁꯤꯟ ꯑꯃ ꯄꯨꯔꯛꯇꯨꯅ ꯁꯥꯟꯇꯤ ꯄꯨꯔꯛꯄꯅ ꯆꯨꯝꯒꯅꯤ ꯍꯥꯏꯕ ꯋꯥꯐꯝ BJPꯒꯤ MLA ꯀꯌꯥꯅ ꯄꯥꯎ ꯐꯥꯎꯅꯗꯨꯅ ꯀꯣꯛ ꯆꯨꯁꯤꯟꯅꯔꯤ ꯍꯥꯏꯔꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯍꯥꯟꯅ ꯋꯥꯔꯣꯏꯁꯤꯟ ꯄꯨꯔꯛꯇꯅ BJPꯒꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤ ꯑꯃꯁꯨꯡ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯗ ꯊꯥꯗꯣꯛꯀꯗꯕ ꯃꯤꯔꯦꯞꯁꯤꯡ ꯃꯥꯏ ꯄꯥꯛꯍꯟꯅꯕ BJPꯒꯤ MLA ꯃꯤꯅꯤꯁꯇꯔꯁꯤꯡꯅ ꯃꯅꯤꯄꯨꯔꯒꯤ ꯃꯤꯌꯥꯝꯗꯒꯤ ꯚꯣꯠ ꯈꯣꯝꯕ ꯑꯔꯥꯏꯕ ꯑꯣꯏꯔꯣꯏꯗꯕꯅ ꯏꯂꯦꯛꯁꯟ ꯃꯃꯥꯡꯗ ꯃꯅꯤꯄꯨꯔꯒꯤ ꯏꯔꯥꯡ ꯑꯁꯤ ꯍꯥꯟꯅ ꯋꯥꯔꯣꯏꯁꯤꯟ ꯄꯨꯔꯛꯇꯨꯅ ꯁꯥꯟꯇꯤ ꯄꯨꯔꯛꯄꯅ ꯆꯨꯝꯒꯅꯤ ꯍꯥꯏꯅ BJPꯒꯤ MLA ꯀꯌꯥꯅ ꯃꯣꯠ ꯐꯣꯡꯗꯣꯛꯅꯗꯨꯅ ꯄꯨꯟꯁꯤꯟꯅꯗꯨꯅ ꯈꯟꯅꯕ ꯍꯧꯈꯤꯕꯅꯤ ꯍꯥꯏꯔꯤ꯫ ꯍꯤꯔꯝ ꯑꯁꯤꯒꯤ ꯃꯇꯥꯡꯗ BJPꯒꯤ MLA ꯈꯔꯅꯗꯤ ꯁꯉꯥꯏ ꯑꯦꯛꯁꯄ꯭ꯔꯦꯁꯇ ꯐꯪꯕ ꯄꯥꯎꯗ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯍꯥꯟꯅ ꯋꯥꯔꯣꯏꯁꯤꯟ ꯄꯨꯔꯛꯇꯨꯅ ꯂꯣꯏꯁꯤꯟꯕ ꯃꯊꯧ ꯇꯥꯔꯤ꯫ ꯁꯦꯟꯇꯔꯅ ꯑꯃꯁꯨꯡ BJPꯒꯤ ꯅꯦꯁꯅꯦꯜ ꯂꯤꯗꯔꯁꯤꯡꯅ ꯃꯅꯤꯄꯨꯔꯒꯤ ꯏꯔꯥꯡ ꯑꯁꯤꯒꯤ ꯍꯥꯟꯅ ꯋꯥꯔꯣꯏꯁꯤꯟ ꯄꯨꯔꯛꯅꯕ ꯃꯅꯤꯄꯨꯔꯗ ꯂꯩꯔꯤꯕ BJPꯒꯤ MLA ꯃꯤꯅꯤꯁꯇꯔꯁꯤꯡ ꯑꯃꯁꯨꯡ ꯑꯣꯐꯤꯁ ꯕꯤꯌꯔ ꯄꯨꯝꯅꯃꯛꯅ ꯄꯨꯟꯅ ꯇꯛꯁꯤꯟꯃꯤꯟꯅꯕ ꯆꯪꯏ꯫ ꯂꯥꯛꯂꯤꯕ ꯐꯦꯕ꯭ꯔꯨꯋꯥꯔꯤ 17 ꯑꯃꯁꯨꯡ 18ꯗ ꯅꯨꯃꯤꯠ ꯅꯤꯅꯤ ꯆꯨꯞꯅ ꯄꯥꯡꯊꯣꯛꯀꯗꯧꯔꯤꯕ BJPꯒꯤ ꯅꯦꯁꯅꯦꯜ ꯀꯥꯎꯟꯁꯤꯜ ꯃꯤꯇꯤꯡꯗ ꯁꯔꯨꯛ ꯌꯥꯕ ꯆꯠꯀꯗꯧꯔꯤꯕ ꯃꯅꯤꯄꯨꯔꯒꯤ ꯆꯤꯐ ꯃꯤꯅꯤꯁꯇꯔ ꯌꯥꯎꯅ BJPꯒꯤ MLA ꯃꯤꯅꯤꯁꯇꯔ ꯄꯨꯝꯅꯃꯛ ꯑꯃꯠꯇ ꯑꯣꯏꯅ ꯄꯨꯟꯁꯤꯟꯗꯨꯅ ꯅꯦꯁꯅꯦꯜ ꯀꯥꯎꯟꯁꯤꯜꯒꯤ ꯃꯤꯇꯤꯡ ꯌꯥꯎꯕ ꯆꯠꯄ ꯑꯗꯨꯗ ꯃꯅꯤꯄꯨꯔꯒꯤ ꯍꯧꯖꯤꯛ ꯊꯣꯛꯂꯤꯕ ꯏꯔꯥꯡ ꯑꯁꯤꯒꯤ ꯆꯞ ꯆꯥꯕ ꯋꯥꯔꯣꯏꯁꯤꯟ ꯑꯃ ꯄꯨꯔꯛꯅꯕ ꯍꯣꯠꯅꯃꯤꯟꯅꯕ ꯆꯨꯝꯃꯤ ꯍꯥꯏꯅ BJPꯒꯤ MLA ꯈꯔꯅ ꯍꯧꯖꯤꯛ ꯄꯥꯎ ꯐꯥꯎꯅꯔꯤ ꯍꯥꯏꯔꯤ꯫